ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏꯇꯝꯕꯒꯤ 139ꯁꯨꯕ ꯁꯔꯨꯛ ꯑꯗꯣ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯣ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤ꯫ ꯀꯥꯔꯣꯡ ꯑꯃꯗꯤ ꯁꯤꯝꯂꯥ ꯃꯈꯣꯏ ꯑꯅꯤꯅ ꯃꯃꯥꯡ ꯊꯣꯡ ꯑꯗꯣ ꯀꯟꯅ ꯅꯝꯃꯤꯉꯩ ꯇꯥꯟꯖꯥ ꯑꯁꯤꯗ ꯁꯤꯝꯂꯥ ꯑꯗꯨꯗꯤ ꯃꯃꯥꯏ ꯃꯃꯤꯠ ꯄꯨꯝꯕꯗꯣ ꯍꯨꯃꯥꯡꯅ ꯄꯨꯡꯂꯨꯞ ꯂꯨꯞꯂꯤ꯫ ꯅꯨꯄꯤ ꯖꯥꯒ ꯑꯣꯏꯕꯅꯤ, ꯋꯥꯕꯅ ꯐꯤ ꯍꯥꯏꯔꯤ꯫ ꯃꯆꯥꯅꯨꯄꯤ ꯑꯗꯨꯗꯤ ꯃꯃꯥ ꯃꯄꯥ ꯑꯅꯤꯅ ꯇꯧꯔꯤꯕꯗꯣ ꯌꯥꯝꯅ ꯄꯥꯈꯠꯆꯅ ꯃꯁꯥꯗꯨ ꯊꯛ ꯊꯛ ꯅꯤꯛꯇꯨꯅ ꯂꯩꯔꯤ꯫ ꯊꯪꯅꯕ ꯃꯤꯀꯨꯞꯇ ꯃꯄꯥꯟꯂꯣꯝꯗꯒꯤ ꯑꯀꯟꯕ ꯁꯥꯐꯨ ꯑꯃꯒ ꯂꯣꯏꯅꯅ ꯈꯪꯏꯟ ꯏꯜꯂꯛꯂꯝꯃꯤ꯫ ꯁꯤꯝꯂꯥ ꯑꯗꯨ ꯐꯅ ꯁꯥꯡꯅ ꯄꯥꯏꯊꯣꯛꯏ꯫ ꯃꯈꯣꯏꯒꯤ ꯃꯌꯥꯏ ꯀꯥꯒꯤ ꯃꯄꯥ ꯆꯞ ꯆꯥꯅ ꯂꯥꯇꯣꯟ ꯊꯛꯇ ꯍꯥꯞꯇꯨꯅ ꯊꯝꯂꯤꯕ ꯁꯦꯟꯖꯦꯡꯒꯤ ꯀꯣꯟꯌꯥꯏꯗꯨꯒꯤ ꯃꯅꯥꯛꯇ ꯂꯣꯡꯈ꯭ꯔꯥꯛ ꯂꯣꯡꯅ ꯁꯤꯝꯂꯥ ꯑꯗꯨ ꯋꯥꯈꯜ ꯇꯥꯗꯅ ꯂꯦꯛꯊꯈ꯭ꯔꯤ꯫ ꯀꯥꯔꯣꯡ ꯃꯊꯟꯇꯅ ꯊꯣꯡ ꯑꯗꯨ ꯉꯥꯛꯅꯕ ꯍꯣꯠꯅꯕꯗ ꯃꯍꯥꯛꯁꯨ ꯍꯨꯃꯥꯡꯅ ꯄꯨꯡꯂꯨꯞ ꯂꯨꯞꯂꯤ꯫ ꯃꯇꯝ ꯑꯁꯤꯗ ꯀꯥꯔꯣꯡ ꯑꯗꯨ ꯃꯁꯥꯗꯨ ꯊꯛ ꯊꯛ ꯅꯤꯛꯂꯛꯏ꯫ ꯊꯪꯅꯕ ꯃꯤꯀꯨꯞꯇ ꯃꯇꯨ ꯆꯣꯝꯂꯛꯂꯤ, ꯃꯔꯥꯡ ꯇꯨꯔꯥꯡ ꯂꯥꯡꯂꯛꯂꯝꯃꯤ꯫ ꯇꯞꯅ ꯇꯞꯅ ꯀꯕꯣꯀꯩꯒꯤ ꯁꯛꯂꯣꯟ ꯑꯗꯨꯗ ꯂꯥꯡꯕ ꯍꯧꯔꯛꯂꯝꯃꯤ꯫ ꯊꯪꯅꯕ ꯃꯤꯀꯨꯞꯇ ꯀꯕꯣꯀꯩ ꯆꯥꯎꯔꯕꯗꯨ ꯃꯄꯨꯡ ꯐꯥꯅ ꯑꯣꯟꯈ꯭ꯔꯦ꯫ ꯃꯈꯣꯏꯒꯤ ꯃꯌꯥꯏ ꯀꯥ ꯑꯗꯨꯁꯨ ꯐꯅꯗꯤ ꯆꯥꯎꯕꯅꯤ, ꯑꯗꯨꯕꯨ ꯀꯕꯣꯀꯩ ꯑꯗꯨꯅ ꯍꯦꯛ ꯑꯣꯜꯂꯛꯄꯒ ꯃꯌꯥꯏ ꯀꯥ ꯇꯪꯈꯥꯏ ꯑꯗꯨꯃ ꯊꯟꯈ꯭ꯔꯦ꯫ ꯁꯦꯟꯖꯦꯡꯒꯤ ꯀꯣꯟꯌꯥꯏ ꯑꯗꯨꯒꯤ ꯃꯅꯥꯛꯇ ꯇꯥꯔꯤꯕ ꯁꯤꯝꯂꯥ ꯑꯗꯨ ꯊꯦꯡꯗꯅꯕꯒꯤꯗꯃꯛꯇꯤ ꯍꯣꯠꯅꯖꯩ꯫ ꯃꯇꯝ ꯑꯁꯤꯗ ꯀꯥꯔꯣꯡꯅ ꯑꯣꯜꯂꯕ ꯀꯕꯣꯀꯩ ꯑꯗꯨꯅ ꯃꯍꯥꯛꯀꯤ ꯈꯣꯡꯃꯥꯡꯒꯤ ꯃꯈꯣꯡ ꯅꯥꯝꯃ ꯑꯃꯅ ꯊꯣꯡ ꯑꯗꯨꯕꯨ ꯉꯥꯛꯏ, ꯑꯗꯨꯒ ꯃꯈꯨꯠ ꯅꯥꯝꯃ ꯑꯃꯅ ꯋꯥꯈꯜ ꯇꯥꯗꯅ ꯂꯦꯛꯊꯔꯤꯕ ꯁꯤꯝꯂꯥ ꯑꯗꯣꯝꯗ ꯌꯦꯡꯂꯛꯂꯝꯃꯤ꯫ ꯃꯆꯥꯅꯨꯄꯤ ꯑꯗꯨꯗꯤ ꯃꯃꯥꯅ ꯂꯦꯛꯊꯈꯤꯕꯒ ꯃꯃꯥꯒꯤ ꯃꯅꯥꯛꯇ ꯆꯪꯁꯤꯟꯗꯨꯅ ꯑꯗꯨꯃꯛ ꯀꯞꯆꯔꯒ ꯂꯩꯔꯤ꯫ ꯃꯄꯥꯅ ꯀꯕꯣꯀꯩ ꯑꯣꯜꯂꯦ ꯍꯥꯏꯕꯗꯨ ꯃꯍꯥꯛꯇꯤ ꯎꯖꯕ ꯅꯠꯇꯦ꯫ ꯀꯥꯔꯣꯡꯒꯤ ꯁꯥꯡꯗꯣꯛꯂꯛꯂꯤꯕ ꯈꯣꯡꯃꯥꯡꯒꯤ ꯃꯈꯣꯡ ꯅꯥꯝꯃ ꯑꯗꯨꯅ ꯁꯤꯝꯂꯥꯒꯤ ꯃꯀꯣꯛ ꯑꯗꯨꯗ ꯅꯥꯟꯊꯕꯒꯨꯝ ꯇꯧꯏ꯫ ꯑꯗꯨꯒ ꯀꯥꯔꯣꯡꯅ, "ꯏꯆꯥ ꯊꯣꯏꯕꯤ, ꯅꯃꯥꯁꯤ ꯇꯥꯏꯕꯪ ꯋꯥꯈꯜ ꯂꯥꯛꯂꯒꯅꯤ꯫ ꯀꯔꯤꯒꯤ ꯏꯆꯥꯅ ꯀꯞꯂꯤꯕꯅꯣ? ꯅꯪꯒꯤ ꯏꯄꯥ ꯂꯩꯔꯤꯕꯁꯤꯗꯤ꯫" ꯃꯆꯥꯅꯨꯄꯤ ꯑꯗꯨ ꯀꯞꯂꯝꯕ ꯇꯣꯛꯂꯒ ꯃꯄꯥ ꯑꯗꯣꯝꯗ ꯌꯦꯡꯂꯛꯄꯗ ꯈꯪꯄ꯭ꯔꯦꯛ ꯈꯪꯉꯤ꯫ ꯑꯃꯨꯛ ꯍꯦꯟꯅ ꯑꯣ ꯈꯣꯡꯅ ꯀꯞꯄꯛꯏ꯫ ꯀꯥꯔꯣꯡꯅ, "ꯏꯆꯥ ꯊꯣꯏꯕꯤ, ꯑꯩꯁꯦ ꯅꯪꯒꯤ ꯅꯄꯥꯅꯤꯅꯦꯍꯦ꯫ ꯀꯔꯤꯒꯤ ꯑꯩꯕꯨ ꯎꯕꯗ ꯑꯀꯤꯕ ꯄꯣꯛꯂꯤꯕꯅꯣ? ꯀꯔꯤꯃꯠꯇ ꯇꯧꯔꯣꯏꯁꯤ꯫ ꯆꯪꯉꯨ, ꯀꯥꯗ ꯆꯪꯉꯨ꯫ ꯐꯛ ꯐꯃꯨꯡꯗ ꯇꯨꯃꯤꯟꯅ ꯐꯩꯖꯨꯞ ꯆꯤꯡꯈꯠꯂꯒ ꯍꯤꯞꯂꯨꯔꯁꯦꯜꯂꯣ꯫ ꯁꯤꯝꯂꯥ, ꯁꯤꯝꯂꯥ, ꯅꯪꯕꯨ ꯇꯥꯏꯕꯪ ꯋꯥꯈꯜ ꯇꯥꯗ꯭ꯔꯤꯕ꯭ꯔꯥ? ꯍꯧꯒꯠꯂꯣꯅꯦꯍꯦ ꯅꯪꯕꯣ꯫" ꯁꯤꯝꯂꯥ ꯑꯗꯨꯁꯨ ꯊꯪꯅ ꯃꯤꯀꯨꯞꯇ ꯇꯥꯏꯕꯪ ꯋꯥꯈꯜ ꯈꯪꯂꯛꯂꯛꯏ꯫ ꯋꯥꯈꯜ ꯂꯥꯛꯄꯒ ꯃꯄꯨꯔꯣꯏꯕꯒꯤ ꯁꯛꯇꯝ ꯑꯗꯨ ꯎꯕꯗ ꯈꯪꯄ꯭ꯔꯦꯛ ꯈꯪꯏ, ꯃꯁꯝ ꯃꯅꯥ ꯆꯞ ꯌꯨꯡꯏ꯫ ꯀꯥꯔꯣꯡꯅ, "ꯑꯩꯅꯤꯅꯦꯍꯦ꯫ ꯆꯪꯉꯣ, ꯑꯉꯥꯡ ꯑꯗꯨ ꯃꯊꯟꯇ ꯀꯥꯗ ꯂꯩꯈꯤꯕꯅꯤ꯫ ꯊꯣꯛꯑꯕ ꯑꯃꯃꯨꯛ ꯇꯧꯔꯝꯒꯅꯤ꯫ ꯅꯍꯥꯛꯀ ꯂꯩꯃꯤꯟꯅꯔꯨꯔꯣ ꯆꯠꯂꯣ꯫" ꯀꯕꯣꯀꯩ ꯑꯣꯜꯂꯕꯗ ꯀꯥꯔꯣꯡ ꯑꯗꯣ ꯇꯔꯥꯏ ꯇꯔꯥꯏ ꯊꯣꯡ ꯑꯗꯨꯕꯨ ꯉꯥꯛꯆꯔꯤ꯫ ꯉꯥꯏꯍꯥꯛꯀꯤ ꯃꯇꯨꯡ ꯇꯝꯌꯥꯊꯦꯜ ꯈꯨꯜ ꯑꯁꯤꯒꯤ ꯃꯥꯏꯀꯩ ꯑꯀꯣꯏꯕꯗ ꯑꯉꯥꯎꯕ ꯅꯨꯡꯁꯤꯠ ꯀꯌꯥꯅ ꯎꯔꯨ ꯎꯔꯨ ꯁꯤꯠꯂꯝꯕꯗꯨ ꯐꯥꯈꯤꯔꯝꯃꯤ꯫ ꯊꯪꯅꯕ ꯃꯤꯀꯨꯞꯇ ꯃꯈꯣꯏꯒꯤ ꯃꯃꯥꯡ ꯊꯣꯡ ꯅꯝꯂꯝꯕꯗꯨꯁꯨ ꯀꯔꯤꯃꯠꯇ ꯇꯧꯈꯤꯗ꯭ꯔꯤ꯫ ꯀꯥꯔꯣꯡ ꯑꯗꯨꯁꯨ ꯃꯍꯥꯛꯀꯤ ꯇꯥꯏꯕꯪ ꯁꯛꯇꯝ ꯑꯗꯨꯗ ꯇꯞꯅ ꯇꯞꯅ ꯍꯟꯖꯤꯜꯂꯛꯂꯝꯃꯤ꯫ ꯃꯍꯥꯛꯅ ꯀꯕꯣꯀꯩ ꯑꯣꯟꯕꯗ ꯃꯐꯤ ꯐꯨꯔꯤꯠ ꯁꯦꯠꯂꯤꯕ ꯈꯨꯗꯩ ꯑꯗꯣ ꯂꯣꯏꯅꯃꯛ ꯁꯦꯒꯥꯏꯈ꯭ꯔꯦ꯫ ꯑꯅꯧꯕ ꯑꯃꯃꯨꯛ ꯐꯠ ꯁꯦꯠꯆꯟꯈ꯭ꯔꯦ꯫ ꯑꯗꯨꯒ ꯂꯥꯇꯣꯟ ꯊꯛꯇ ꯍꯥꯞꯂꯤꯕ ꯁꯦꯟꯖꯦꯡꯒꯤ ꯀꯣꯟꯌꯥꯏꯗꯨꯒꯤ ꯃꯃꯥꯡꯗ ꯈꯣꯡꯒ꯭ꯔꯥꯏ ꯆꯟꯅ ꯉꯦꯛ ꯂꯥꯎꯅ ꯐꯝꯊꯩ꯫ ꯑꯔꯣꯏꯕ ꯑꯣꯏꯅ ꯂꯥꯏꯁꯣꯜ ꯑꯃ ꯁꯣꯜꯂꯤ꯫ ꯂꯥꯏꯁꯣꯜ ꯑꯁꯤ ꯁꯣꯜꯂꯛꯄ ꯃꯇꯝ ꯑꯁꯤꯗ ꯁꯦꯟꯖꯦꯡꯒꯤ ꯀꯣꯟꯌꯥꯏꯗꯨꯒꯤ ꯃꯅꯨꯡꯗꯒꯤ ꯃꯩꯈꯣꯏ ꯃꯅꯤꯜꯂꯣꯏ ꯋꯪ ꯋꯪ ꯂꯥꯎꯅ ꯀꯥꯔꯛꯂꯝꯃꯤ꯫ ꯍꯧꯖꯤꯛꯇꯤ ꯇꯝꯌꯥꯊꯦꯜ ꯈꯨꯜ ꯑꯁꯤꯒꯤ ꯂꯩꯔꯛ ꯈꯨꯂꯛꯇ ꯁꯥꯊꯣꯛꯇꯨꯅ ꯂꯩꯔꯝꯕ ꯁꯤꯈ꯭ꯔꯕ ꯃꯤꯑꯣꯏꯕꯒꯤ ꯊꯋꯥꯏ ꯃꯤꯔꯦꯜ ꯀꯌꯥ ꯑꯗꯣ ꯂꯣꯏꯅꯃꯛ ꯃꯍꯟꯐꯝꯗ ꯂꯥꯏꯔꯝꯂꯦꯟꯗ ꯍꯟꯈꯤꯔꯝꯃꯤ꯫ ꯀꯥꯔꯣꯡꯅ ꯀꯟꯅ ꯍꯣꯠꯅꯖꯕꯒꯤ ꯃꯍꯩ ꯑꯗꯣ ꯌꯥꯟꯖꯔꯤ꯫ ꯈꯨꯂꯥꯛꯄꯤꯒꯤ ꯃꯌꯨꯝꯗꯅꯤ꯫ ꯈꯨꯟꯖꯥ ꯃꯤꯑꯣꯏ ꯈꯔ ꯑꯃꯒ ꯈꯨꯂꯥꯛꯄꯤꯒꯗꯣ ꯃꯥꯡꯒꯣꯜꯗ ꯉꯁꯥꯏꯗꯒꯤ ꯐꯝ, ꯃꯁꯥꯗꯨ ꯇꯨꯄꯛ ꯇꯥꯁꯟ, ꯃꯥꯏꯀꯩ ꯑꯀꯣꯏꯕꯗ ꯂꯥ ꯌꯥꯎꯅ ꯁꯤꯠꯂꯤꯕ ꯅꯨꯡꯁꯤꯠ ꯑꯗꯣ ꯌꯦꯡꯗꯨꯅ ꯂꯩꯖꯔꯝꯕꯅꯤ꯫ ꯍꯧꯖꯤꯛ ꯈꯨꯗꯛꯇ ꯅꯨꯡꯁꯤꯠ ꯑꯗꯣ ꯍꯨ ꯂꯥꯎꯅ ꯍꯟꯈꯤꯕꯁꯤꯗ ꯃꯈꯣꯏꯁꯨ ꯑꯉꯛꯄ ꯑꯃ ꯄꯣꯛꯏ꯫ ꯊꯥꯏꯃꯩꯅ, "ꯈꯨꯂꯥꯛꯄꯤ, ꯍꯧꯖꯤꯛꯀꯤꯗꯨꯕꯨ ꯀꯔꯤ ꯅꯨꯡꯁꯤꯠꯅꯣ? ꯂꯥꯏ ꯑꯃ ꯌꯥꯎꯋꯦ ꯍꯥꯏꯕꯅꯤ꯫ ꯑꯩꯅ ꯁꯨꯝ ꯈꯟꯕꯗ ꯃꯗꯨ ꯀꯔꯤꯒꯨꯝꯕ ꯑꯃꯗꯤ ꯁꯣꯏꯗꯅ ꯑꯣꯏꯔꯝꯒꯅꯤ꯫ ꯀꯥꯔꯣꯡꯒꯤ ꯃꯅꯥꯛꯇ ꯆꯠꯂꯒ ꯍꯪꯉꯨꯕꯅ ꯐꯔꯣꯏꯗ꯭ꯔꯥ? ꯉꯜꯂꯤꯉꯩ ꯃꯇꯝꯁꯤꯗ꯫" ꯈꯨꯂꯥꯛꯄꯤ ꯑꯗꯨꯅ, "ꯏꯆꯦ ꯊꯥꯏꯃꯩ, ꯑꯃꯨꯛꯇ ꯇꯞꯊꯕꯤꯌꯨ꯫ ꯁꯤꯠꯂꯤꯕ ꯅꯨꯡꯁꯤꯠ ꯑꯗꯣ ꯃꯗꯨꯒꯤ ꯃꯔꯝ ꯑꯩ ꯈꯪꯏ꯫ ꯀꯥꯔꯣꯡ ꯑꯗꯨꯅ ꯁꯦꯟꯖꯦꯡꯒꯤ ꯀꯣꯟꯌꯥꯏ ꯑꯗꯨ ꯆꯥꯡꯌꯦꯡ ꯇꯧꯕ ꯁꯣꯏꯗꯅꯃꯛꯀꯤ ꯑꯣꯏꯔꯝꯒꯅꯤ꯫ ꯃꯇꯝꯁꯨ ꯉꯥꯏꯍꯥꯛ ꯂꯩꯔꯕꯗꯤ ꯅꯨꯃꯤꯠꯁꯦ ꯂꯩꯁꯤꯟꯈ꯭ꯔꯒꯅꯤ꯫ ꯅꯈꯣꯏ ꯌꯨꯝꯗ ꯍꯟꯅꯒꯗꯕꯁꯤꯡ ꯍꯟꯅꯍꯧꯔꯣ꯫ ꯏꯆꯦ ꯊꯥꯏꯃꯩ, ꯅꯍꯥꯛꯁꯨ ꯌꯨꯝꯗ ꯍꯟꯒꯦꯔꯥ, ꯑꯩꯒꯤ ꯑꯁꯤꯗ ꯂꯩꯒꯦꯔꯥ, ꯅꯍꯥꯛꯀꯤ ꯀꯨꯁꯤꯅꯤ꯫" ꯊꯥꯏꯃꯩꯅ, "ꯈꯨꯂꯥꯛꯄꯤ, ꯑꯩꯁꯨ ꯉꯁꯤ ꯅꯣꯡ ꯅꯤꯅꯤ ꯑꯁꯤꯃꯗꯤ ꯈꯨꯂꯥꯛꯄꯤꯒꯤ ꯃꯌꯨꯝꯗ ꯂꯩꯖꯔꯒꯦ꯫ ꯌꯨꯝꯗ ꯏꯊꯟꯇ ꯂꯩꯕꯗꯣ ꯅꯨꯃꯤꯗꯥꯡ ꯅꯨꯃꯤꯗꯥꯡ ꯌꯥꯝꯅ ꯅꯨꯡꯉꯥꯏꯇꯦꯗ, ꯈ꯭ꯋꯥꯡ ꯌꯥꯝꯅ ꯅꯥꯏꯗ꯫" ꯑꯁꯨꯝꯅ ꯋꯥꯔꯤ ꯁꯥꯟꯅꯔꯤꯉꯩ ꯆꯩꯔꯛ ꯑꯁꯤꯗ ꯄꯥꯏꯇꯦ ꯑꯗꯨ ꯈꯨꯂꯥꯛꯄꯤꯒꯤ ꯃꯌꯨꯝꯗ ꯂꯥꯛꯑꯝꯃꯤ꯫ ꯑꯗꯨꯒ ꯄꯥꯏꯇꯦꯅ ꯌꯥꯝꯅ ꯊꯥꯖꯗꯕ ꯄꯥꯎ ꯑꯃꯈꯛ ꯈꯨꯂꯥꯛꯄꯤꯗ ꯇꯝꯂꯛꯂꯝꯃꯤ꯫ ꯄꯥꯏꯇꯦꯅ, "ꯈꯨꯂꯥꯛꯄꯤ, ꯑꯩ ꯀꯔꯤꯒꯨꯝꯕ ꯑꯃ ꯇꯝꯒꯦ ꯍꯥꯏꯗꯨꯅ ꯂꯥꯛꯆꯕꯅꯤ꯫ ꯃꯃꯥꯡꯒꯤ ꯃꯇꯝꯗ ꯈꯨꯜ ꯑꯁꯤꯗ ꯈꯨꯂꯥꯛꯄꯤ ꯑꯃꯗꯤ ꯈꯨꯟꯖꯥ ꯃꯤꯌꯥꯝꯅ ꯃꯥꯡꯈ꯭ꯔꯦ ꯍꯥꯏꯗꯨꯅ ꯆꯩꯔꯥꯛ ꯄꯤꯒꯗꯕꯒꯤ ꯀꯣꯏꯊꯤ ꯊꯤꯔꯝꯕ ꯁꯤꯡꯁꯟ ꯑꯗꯨ ꯍꯧꯖꯤꯛꯇꯤ ꯃꯌꯨꯝꯗ ꯂꯩꯔꯤ꯫ ꯑꯩ ꯉꯁꯥꯏ ꯏꯃꯤꯠꯃꯛꯅ ꯎꯔꯛꯂꯕꯅꯤ꯫ ꯅꯨꯡꯁꯤꯠ ꯀꯟꯅ ꯁꯤꯠꯂꯛꯄꯗꯨꯗ ꯑꯩꯁꯨ ꯃꯈꯣꯏ ꯑꯗꯣꯝꯗ ꯊꯕꯛ ꯑꯃ ꯆꯠꯊꯣꯛꯆꯔꯨꯕꯅꯤ꯫ ꯅꯨꯡꯁꯤꯠꯅꯒ ꯁꯤꯠꯄꯅꯤ꯫ ꯌꯨꯝꯗ ꯆꯦꯜꯂꯛꯄ ꯃꯇꯝꯗꯅꯤ ꯃꯈꯣꯏꯒꯤ ꯊꯣꯡꯒꯥꯜ ꯑꯗꯨꯗ ꯁꯤꯡꯁꯟ ꯑꯗꯣ ꯆꯞꯇꯤꯡ ꯇꯤꯡꯅ ꯂꯦꯞꯄꯒ ꯂꯩꯔꯝꯃꯤ꯫ ꯑꯩꯕꯨ ꯎꯕꯗ ꯃꯍꯥꯛ ꯑꯗꯣ ꯃꯀꯣꯛ ꯑꯗꯨ ꯐꯤ ꯑꯃꯅ ꯈꯨꯝꯖꯤꯟ ꯃꯌꯨꯝꯗ ꯆꯦꯟꯁꯤꯟꯈ꯭ꯔꯤꯕꯅꯤ꯫ ꯈꯨꯂꯥꯛꯄꯤ, ꯑꯩꯅ ꯍꯥꯏꯖꯔꯤꯕꯁꯤ ꯃꯤꯠ ꯅꯝꯕ ꯅꯠꯇꯦꯀꯣ, ꯑꯁꯦꯡꯕꯗꯨꯃꯛꯅꯤ꯫ ꯈꯨꯂꯥꯛꯄꯤꯅ ꯊꯥꯖꯕꯤꯗ꯭ꯔꯕꯗꯤ ꯑꯩꯈꯣꯏ ꯃꯌꯥꯝ ꯆꯠꯂꯒ ꯑꯃꯨꯛꯇ ꯃꯈꯣꯏꯒꯤ ꯏꯃꯨꯡ ꯑꯗꯣ ꯁꯤꯟꯕ ꯊꯨꯡꯅ ꯊꯤꯔꯨꯁꯤ꯫" ꯈꯨꯂꯥꯛꯄꯤ ꯑꯗꯨ ꯁꯣꯔ ꯁꯥꯡꯅ ꯍꯣꯟꯊꯩ, ꯑꯗꯨꯒ ꯄꯥꯏꯇꯦꯕꯨ ꯑꯁꯨꯝꯅ ꯍꯥꯏꯔꯛꯏ, "ꯄꯥꯏꯇꯦ, ꯅꯪꯁꯨ ꯅꯁꯥꯗꯨ ꯌꯥꯝꯅ ꯋꯥꯅ ꯎꯔꯤꯅꯤ꯫ ꯃꯗꯨꯒꯤ ꯋꯥ ꯑꯗꯨ ꯀꯣꯟꯅ ꯇꯞꯅ ꯈꯟꯅꯁꯤ꯫ ꯅꯪꯁꯨ ꯅꯌꯨꯝꯗ ꯄꯣꯊꯥꯖꯔꯨꯔꯣ, ꯆꯠꯂꯣ, ꯆꯠꯂꯣ, ꯆꯠꯂꯣ꯫" ꯑꯁꯨꯝꯅ ꯃꯍꯥꯛꯅ ꯋꯥ ꯃꯈꯥ ꯇꯥꯗꯕꯤ ꯃꯍꯥꯛꯅ ꯃꯌꯨꯝꯗ ꯍꯟꯈꯤꯕꯒ ꯊꯥꯏꯃꯩꯅ ꯈꯨꯂꯥꯛꯄꯤꯗ ꯑꯁꯨꯝꯅ ꯍꯥꯏ, "ꯈꯨꯂꯥꯛꯄꯤ, ꯑꯩꯗꯤ ꯃꯃꯥꯡꯒꯤ ꯃꯇꯝꯗꯒꯤ ꯆꯤꯡꯅꯔꯕꯅꯤ꯫ ꯃꯃꯥ ꯑꯗꯨꯅ ꯃꯆꯥꯗꯨꯕꯨ ꯂꯩꯇꯦ ꯍꯥꯏꯗꯅ ꯂꯣꯠꯂꯤꯕꯗꯣ ꯏꯐꯣꯡ ꯐꯣꯡꯅ ꯃꯥꯏꯊꯣꯡ ꯑꯗꯨꯗ ꯇꯥꯔꯤꯕ ꯃꯃꯤ ꯑꯗꯨꯅ ꯇꯥꯛꯄꯅꯤ꯫ ꯑꯗꯨꯕꯨ ꯑꯩꯈꯣꯏꯅ ꯊꯤꯕ ꯌꯥꯕ ꯊꯤꯔꯕꯁꯨ ꯐꯪꯗꯕꯗꯨꯗ ꯑꯩꯈꯣꯏꯅ ꯄ꯭ꯔꯃꯥꯟ ꯂꯩꯇꯕꯒꯤ ꯍꯜꯂꯛꯈꯤꯕꯅꯤ꯫ ꯑꯗꯨꯕꯨ ꯍꯟꯗꯛꯇꯤ ꯄꯥꯏꯇꯦ ꯃꯁꯥꯃꯛꯁꯨ ꯌꯥꯎꯔꯤ꯫ ꯃꯍꯥꯛꯅ ꯄ꯭ꯔꯃꯥꯟ ꯑꯣꯏꯗꯨꯅ ꯑꯩꯈꯣꯏ ꯃꯌꯨꯝꯗ ꯊꯤꯕ ꯆꯠꯄ ꯌꯥꯔꯒꯅꯤ꯫" "ꯏꯆꯦ ꯊꯥꯏꯃꯩ, ꯃꯁꯤꯒꯤ ꯋꯥꯁꯦ ꯀꯣꯟꯅ ꯇꯞꯅ ꯇꯧꯁꯤꯗ꯫ ꯍꯧꯖꯤꯛ ꯈꯨꯜ ꯑꯁꯤꯗ ꯑꯋꯥꯕ ꯀꯣꯡꯒꯥꯏ ꯀꯣꯛꯈꯤꯕꯗꯁꯨ ꯉꯥꯏꯔꯤ꯫ ꯃꯇꯝ ꯈꯔꯗꯤ ꯃꯍꯥꯛꯁꯨ ꯂꯩꯖꯈꯤꯁꯅꯨ꯫ ꯅꯣꯡꯃꯗꯤ ꯁꯣꯏꯗ꯭ꯔꯕꯅꯤ꯫ ꯍꯨꯔꯥꯟꯕꯒꯤ ꯇꯔꯥꯅꯤ, ꯃꯄꯨꯒꯤ ꯅꯣꯡꯃ ꯍꯥꯏꯕꯗꯣ꯫ ꯃꯍꯥꯛꯅ ꯀꯌꯥꯝ ꯀꯨꯏꯅ ꯂꯣꯠꯄ ꯉꯝꯒꯗꯒꯦ ꯌꯦꯡꯕ ꯇꯥꯔꯦꯗꯅ꯫ ꯍꯧꯖꯤꯛ ꯃꯍꯥꯛꯅ ꯃꯄꯨꯛꯆꯦꯜ ꯑꯗꯨ ꯁꯦꯡꯂꯕꯗꯤ ꯑꯩꯒꯤ ꯏꯐꯝꯗ ꯂꯥꯛꯇꯅ ꯈꯣꯡꯗ ꯇꯨꯔꯗꯅ ꯍꯥꯏꯖꯕ ꯌꯥꯏ꯫ ꯑꯗꯨꯁꯨ ꯍꯥꯏꯗꯦ, ꯂꯣꯟꯅ ꯇꯨꯃꯤꯟꯅ ꯃꯌꯨꯝꯗ ꯂꯣꯠꯂꯤꯕꯗꯨꯒꯤ ꯃꯔꯝꯗꯤ ꯍꯧꯖꯤꯛ ꯍꯧꯖꯤꯛꯁꯨ ꯁꯤꯡꯁꯟ ꯑꯗꯨ ꯐꯠꯇꯕ, ꯃꯤꯅ ꯂꯥꯏꯅ ꯌꯥꯔꯣꯏꯗꯕ ꯊꯕꯛ ꯈꯔ ꯇꯧꯏ ꯍꯥꯏꯗꯅ ꯃꯁꯥꯅ ꯇꯥꯛꯆꯕꯅꯤ꯫" ꯑꯁꯨꯝꯅ ꯊꯥꯏꯃꯩ ꯑꯃꯗꯤ ꯈꯨꯟꯖꯥ ꯃꯤꯌꯥꯝꯒꯤ ꯁꯧꯔꯥꯡꯅꯕ ꯃꯇꯧ ꯑꯗꯨ ꯈꯨꯂꯥꯛꯄꯤ ꯑꯗꯨꯅ ꯊꯦꯝꯖꯤꯟꯕꯤꯔꯝꯃꯤ꯫ ꯃꯇꯝꯗꯤ ꯑꯗꯨꯃꯛ ꯍꯧꯖꯤꯟꯈꯤ꯫ ꯅꯨꯃꯤꯠ ꯑꯁꯤꯒꯤ ꯅꯨꯡꯊꯤꯜꯒꯤ ꯃꯇꯝ ꯑꯗꯨꯁꯨ ꯂꯣꯏꯁꯤꯟꯈ꯭ꯔꯦ꯫ ꯅꯨꯃꯤꯗꯥꯡꯒꯤ ꯃꯇꯝ ꯑꯣꯏꯁꯤꯜꯂꯛꯂꯝꯃꯤ꯫ ꯃꯇꯝ ꯑꯁꯤꯃꯛꯇꯗ ꯅꯥꯀꯜ ꯑꯃꯔꯣꯝꯗ ꯀꯝꯗꯧꯔꯤ? ꯇꯣꯂꯦꯟꯒꯤ ꯃꯌꯨꯝꯗꯅꯤ꯫ ꯐꯨꯡꯒꯥ ꯅꯥꯛꯇ ꯇꯣꯂꯦꯟ ꯑꯃꯗꯤ ꯃꯍꯥꯛꯀꯤ ꯑꯣꯖꯥ ꯁꯅꯥꯖꯥꯎꯕꯗꯣ ꯉꯁꯤꯁꯨ ꯑꯗꯨꯃꯛ ꯐꯝꯃꯤ꯫ ꯇꯣꯝꯕꯨꯡ ꯑꯗꯨꯁꯨ ꯉꯁꯤꯗꯤ ꯃꯄꯥꯜ ꯊꯣꯛꯇ꯭ꯔꯤ꯫ ꯐꯨꯡꯒꯥ ꯅꯥꯛꯇ ꯁꯅꯥꯖꯥꯎꯕ ꯑꯃꯗꯤ ꯃꯆꯥꯅꯤꯄꯥ ꯇꯣꯂꯦꯟꯅ ꯐꯝꯂꯤꯕꯗꯨꯒꯤ ꯃꯅꯥꯛꯇ ꯆꯪꯁꯤꯜꯂꯒ ꯃꯍꯥꯛꯁꯨ ꯐꯝꯕ ꯌꯥꯎꯔꯔꯤ꯫ ꯉꯁꯤꯗꯤ ꯇꯣꯝꯕꯨꯡꯅ ꯑꯣꯏꯅ ꯑꯃꯥꯏꯕ ꯁꯅꯥꯖꯥꯎꯕꯗ ꯋꯥꯍꯪ ꯀꯌꯥ ꯍꯪꯂꯛꯂꯝꯃꯤ꯫ "ꯑꯣꯖꯥ, ꯑꯣꯖꯥ ꯑꯃꯥꯏꯕ, ꯑꯩꯅ ꯉꯔꯥꯡ ꯊꯦꯡꯅꯔꯛꯈꯤꯕ ꯃꯪꯗ ꯂꯩꯔꯝꯂꯤꯕꯗꯨꯕꯨ ꯃꯗꯨꯕꯨ ꯃꯤ ꯑꯣꯏꯒꯗ꯭ꯔꯥ ꯅꯠꯇ꯭ꯔꯒꯅ ꯂꯥꯏ ꯑꯣꯏꯒꯗ꯭ꯔꯅꯤ? ꯑꯩꯅ ꯁꯨꯝ ꯌꯦꯡꯖꯕꯗ ꯃꯁꯛ ꯑꯗꯨꯗꯤ ꯅꯤꯄꯥꯕꯨ ꯃꯥꯜꯂꯤ, ꯑꯗꯨꯒ ꯁꯑꯣꯡ ꯁꯥꯗꯥꯗꯨꯒꯤ ꯍꯥꯏꯔꯕꯗꯤ ꯅꯨꯄꯤꯅꯤꯗ꯫ ꯑꯗꯨꯒ ꯉꯥꯡꯊꯣꯔꯛꯂꯤꯕ ꯈꯣꯟꯖꯦꯜ ꯑꯗꯨꯅ ꯅꯨꯄꯥꯗ ꯅꯨꯄꯥꯅꯤ꯫ ꯃꯗꯨꯕꯨ ꯀꯔꯝꯅ ꯇꯧꯔꯤꯕꯅꯣ? ꯑꯩꯗꯤ ꯇꯥꯏꯕꯪ ꯃꯤ ꯑꯣꯏꯔꯝꯒꯅꯤ ꯍꯥꯏꯕꯁꯤꯃꯗꯤ ꯊꯥꯖꯕ ꯉꯝꯗꯦ꯫" ꯁꯅꯥꯖꯥꯎꯗꯨ ꯅꯣꯛꯊꯣꯔꯛꯏ꯫ ꯑꯗꯨꯒ, "ꯏꯕꯨꯡꯉꯣ ꯇꯣꯝꯕꯨꯡ, ꯑꯩꯗꯤ ꯅꯣꯛꯇꯧꯗ ꯉꯥꯏꯔꯦꯗ꯫ ꯍꯧꯖꯤꯛꯄꯨ ꯀꯗꯥꯏꯗꯒꯤ ꯃꯗꯨꯒꯨꯝꯂꯕ ꯂꯥꯏ ꯂꯩꯒꯗꯒꯦꯅꯦ? ꯂꯥꯏ ꯍꯥꯏꯕꯁꯤꯗꯤ ꯃꯍꯥꯛꯀꯤ ꯑꯁꯦꯡꯕ ꯁꯛꯇꯝ, ꯅꯤꯄꯥꯒꯤ ꯁꯛꯇꯝ ꯑꯣꯏꯔꯒꯅ ꯅꯤꯄꯥ ꯑꯗꯨꯃꯛ ꯑꯣꯏꯒꯅꯤ, ꯅꯨꯄꯤꯒꯤ ꯁꯛꯇꯝ ꯑꯣꯏꯔꯕꯗꯤ ꯅꯨꯄꯤ ꯑꯗꯨꯃꯛ ꯑꯣꯏꯐꯝ ꯊꯣꯛꯄꯅꯤ꯫ ꯃꯗꯨ ꯂꯥꯏ ꯑꯣꯏꯔꯣꯏꯀꯣ꯫ ꯅꯈꯣꯏꯒꯤ ꯈꯨꯜ ꯑꯁꯤꯒꯤ ꯃꯪꯗ ꯂꯩꯔꯤꯕ ꯂꯥꯏ ꯑꯗꯨꯕꯨ ꯀꯧꯊꯣꯛꯂꯒ ꯁꯥꯟꯅꯒꯗꯕꯒꯤ ꯍꯣꯠꯅꯕ ꯃꯤꯑꯣꯏ ꯑꯃ ꯁꯣꯏꯗꯅ ꯑꯣꯏꯔꯝꯂꯒꯅꯤ꯫ ꯃꯁꯛ ꯃꯁꯥꯗꯨ ꯂꯣꯠꯇꯨꯅ ꯂꯥꯛꯄ ꯑꯣꯏꯔꯝꯒꯅꯤꯅꯦ꯫ ꯅꯪꯁꯨꯅꯦ, ꯋꯥꯈꯜ ꯑꯗꯨ ꯌꯥꯝꯅ ꯀꯥ ꯍꯦꯟꯅ ꯈꯟꯖꯤꯜꯂꯨꯔꯒꯅꯨ꯫ ꯃꯍꯥꯛꯅ ꯀꯩꯗꯧꯕ ꯉꯝꯒꯗꯒꯦꯅꯦ? ꯍꯧꯖꯤꯛ ꯃꯪꯒꯤ ꯂꯥꯏꯗꯨ ꯁꯥꯟꯅꯔꯒꯅ ꯃꯍꯥꯛꯀꯤ ꯄꯨꯟꯁꯤ ꯑꯗꯨ ꯅꯨꯡꯁꯥꯡꯕ꯭ꯔꯥ ꯍꯥꯏꯕꯗꯨ ꯌꯦꯡꯕ ꯇꯥꯔꯦꯗꯅ꯫ ꯁꯤꯐꯝ ꯅꯥꯐꯝ ꯈꯪꯗꯅ ꯂꯝꯁꯤ ꯁꯤꯔꯒ ꯇꯣꯛꯀꯗꯕꯒꯤ ꯋꯥꯅꯤꯗ ꯏꯕꯨꯡꯉꯣ꯫ ꯂꯣꯏꯅꯃꯛ ꯈꯪꯂꯕꯅꯤ ꯏꯕꯨꯡꯉꯣ꯫ ꯃꯈꯣꯏꯅ ꯀꯌꯥꯔꯛ ꯐꯠꯇꯕ ꯇꯧꯔꯕꯁꯨ ꯃꯤꯑꯣꯏꯕꯒꯤ ꯃꯤꯍꯧ ꯆꯥꯎꯕꯒꯤ ꯃꯇꯧ ꯑꯗꯨꯅ ꯀꯩꯗꯧꯅꯨꯡꯗ ꯄꯣꯂꯣꯏꯗꯗꯤ ꯑꯐꯕ ꯑꯣꯏꯔꯣꯏ꯫ ꯑꯁꯦꯡꯕ ꯃꯤꯑꯣꯏ ꯍꯥꯏꯕꯁꯤꯗꯤ ꯍꯤꯡꯂꯤꯉꯩ ꯃꯇꯝꯗ ꯑꯩꯈꯣꯏꯒꯤ ꯄꯨꯟꯁꯤ ꯑꯁꯤꯅ ꯂꯣꯏꯈ꯭ꯔꯕꯗ ꯇꯥꯏꯕꯪ ꯊꯋꯥꯏ ꯃꯤꯔꯦꯜ ꯑꯁꯤꯅ ꯀꯔꯤ ꯑꯣꯏꯒꯅꯤ? ꯇꯨꯡꯒꯤ ꯄꯨꯟꯁꯤꯒꯤ ꯈꯜꯂꯒ ꯊꯕꯛ ꯇꯧꯕ ꯃꯤꯑꯣꯏ ꯑꯗꯨꯕꯨ ꯑꯁꯦꯡꯕ ꯃꯤꯑꯣꯏ ꯀꯧꯏꯅꯦ ꯏꯕꯨꯡꯉꯣ꯫ ꯃꯤꯑꯣꯏꯕꯒꯤ ꯃꯤꯍꯧ ꯆꯥꯎꯕꯗꯨꯅ ꯉꯝꯗꯨꯅ ꯀꯂꯛ ꯌꯦꯡꯊꯤꯕꯅ ꯃꯔꯝ ꯑꯣꯏ ꯂꯨꯔ ꯂꯨꯔꯕ ꯃꯍꯩ ꯀꯌꯥ ꯑꯁꯤꯕꯨ ꯐꯠꯇꯕ ꯂꯝꯕꯤꯗ ꯁꯤꯖꯤꯟꯅꯔꯛꯂꯤꯕ ꯃꯤꯑꯣꯏꯁꯤꯡ ꯑꯁꯤ ꯑꯁꯦꯡꯕ ꯃꯤꯑꯣꯏ ꯑꯃꯗꯤ ꯅꯠꯇꯦ ꯍꯥꯏꯕꯗ ꯍꯥꯏꯅꯤꯡꯉꯥꯏ ꯂꯩꯇꯦ ꯏꯕꯨꯡꯉꯣ꯫ ꯃꯁꯤꯒꯤ ꯊꯣꯏꯅ ꯑꯩꯈꯣꯏꯅ ꯋꯥꯅꯤꯡꯉꯥꯏ ꯂꯩꯇꯦ꯫ ꯃꯁꯥꯅ ꯇꯧꯕꯗꯤ ꯃꯁꯥꯅ ꯐꯪꯖꯒꯗꯕꯅꯤ꯫ ꯃꯁꯤꯗꯤ ꯀꯛꯄ ꯌꯥꯗ꯭ꯔꯕ ꯃꯄꯨ ꯃꯍꯥꯛꯅ ꯁꯦꯝꯕꯤꯔꯛꯂꯕ ꯂꯝꯕꯤꯅꯤꯅꯦ ꯏꯕꯨꯡꯉꯣ꯫ ꯇꯣꯝꯕꯨꯡ ꯑꯗꯨ ꯍꯧꯖꯤꯛꯇꯗ ꯋꯥꯈꯜ ꯈꯪꯇꯥ ꯇꯥꯏ꯫ ꯑꯃꯥꯏꯕ ꯁꯅꯥꯖꯥꯎꯕꯒꯤ ꯋꯥꯍꯩ ꯑꯁꯤ ꯇꯥꯔꯕ ꯃꯇꯨꯡ ꯃꯍꯥꯛꯁꯨ ꯉꯔꯥꯡ ꯃꯍꯥꯛꯅ ꯊꯦꯡꯅꯈꯤꯕꯗꯨ ꯇꯥꯏꯕꯪ ꯃꯤꯑꯣꯏꯕ ꯑꯣꯏꯔꯤꯅꯤ ꯍꯥꯏꯕꯗꯨ ꯈꯪꯖꯔꯛꯂꯝꯃꯤ꯫ ꯇꯣꯂꯦꯟꯅ, "ꯑꯣꯖꯥ, ꯃꯃꯥꯡꯒꯤ ꯃꯇꯝꯗ ꯏꯀꯨꯏ ꯀꯨꯏꯗꯅ ꯑꯃꯨꯔꯦꯟ ꯀꯧꯕꯤ ꯅꯨꯄꯤ ꯑꯃꯅ ꯑꯩꯈꯣꯏꯒꯤ ꯈꯨꯜ ꯑꯁꯤꯕꯨ ꯀꯣꯜꯂꯤꯕ ꯃꯪꯒꯤ ꯂꯥꯏ ꯑꯁꯤꯕꯨ ꯁꯥꯟꯅꯔꯒ ꯃꯔꯥꯜ ꯂꯩꯇ꯭ꯔꯕ ꯈꯨꯟꯖꯥ ꯃꯤꯑꯣꯏ ꯈꯔꯒꯤ ꯄꯨꯟꯁꯤꯁꯨ ꯈꯉꯨ ꯊꯛꯇ ꯑꯗꯨꯃꯛ ꯃꯥꯡꯍꯟꯈ꯭ꯔꯤ꯫ ꯃꯗꯨꯗꯤ ꯂꯥꯏꯔꯗꯅ ꯑꯩ ꯏꯁꯥꯃꯛꯇꯁꯨ ꯑꯩꯈꯣꯏꯒꯤ ꯏꯃꯨꯡ ꯃꯅꯨꯡ ꯑꯁꯤꯗ ꯐꯠꯇꯕ ꯂꯥꯏ ꯁꯔꯣꯏ ꯉꯔꯣꯏ ꯀꯌꯥ ꯊꯥꯖꯤꯜꯂꯛꯂꯝꯂꯤꯕꯅꯤꯅꯦ ꯑꯣꯖꯥ꯫ ꯑꯁ, ꯑꯁꯤꯗꯒꯤ ꯍꯦꯟꯗꯣꯛꯇꯅ ꯉꯁꯤ ꯑꯃꯨꯛ ꯅꯈꯧꯅꯅ ꯃꯪꯒꯤ ꯂꯥꯏ ꯑꯁꯤꯕꯨ ꯁꯥꯟꯅꯅꯕꯒꯤꯗꯃꯛ ꯇꯧꯔꯕꯀꯣ꯫ ꯑꯃꯨꯔꯦꯡ ꯍꯥꯏꯕꯤ ꯅꯨꯄꯤ ꯑꯗꯨ ꯅꯠꯇꯅ ꯀꯅꯥ ꯑꯣꯏꯒꯅꯤ ꯑꯩꯅ ꯊꯥꯖꯗꯦ ꯑꯣꯖꯥ꯫" ꯑꯃꯥꯏꯕ ꯁꯅꯥꯖꯥꯎꯕꯗꯣ ꯋꯥꯈꯜ ꯑꯃꯈꯛ ꯈꯜꯂꯛꯂꯝꯃꯤ꯫ ꯑꯗꯨꯒ ꯇꯣꯂꯦꯟꯗ ꯑꯁꯨꯝꯅ ꯍꯥꯏ, "ꯏꯕꯨꯡꯉꯣ, ꯄꯥꯝꯕꯩ ꯑꯃꯈꯛꯇꯤ ꯂꯩ꯫ ꯄꯥꯝꯕꯩ ꯑꯁꯤ ꯅꯍꯥꯛꯅ ꯇꯧꯔꯕꯗꯤ ꯃꯪꯒꯤ ꯂꯥꯏ ꯁꯥꯟꯅꯔꯤꯕ ꯃꯤꯁꯛ ꯑꯗꯣ ꯏꯔꯥꯏ ꯂꯥꯏꯅ ꯈꯪꯕ ꯉꯝꯒꯅꯤ꯫ ꯌꯥꯝꯅ ꯂꯨꯕ ꯊꯕꯛꯅꯤ, ꯆꯦꯛꯁꯤꯟꯅꯗꯤ ꯇꯧꯒꯗꯕꯅꯤ꯫ ꯃꯁꯤ ꯅꯍꯥꯛ ꯇꯧꯒꯦ ꯍꯥꯏꯕ꯭ꯔꯥ? ꯅꯪꯅꯕꯨ ꯌꯥꯔꯕꯗꯤ ꯉꯁꯤ ꯑꯍꯤꯡ ꯆꯕꯨꯛ ꯄꯨꯡ 12ꯒꯤ ꯄꯨꯡꯐꯝꯗ ꯇꯧꯒꯗꯕꯅꯤ꯫ ꯅꯍꯥꯛꯅ ꯃꯪꯗ ꯆꯠꯂꯨꯕꯒꯤ ꯊꯣꯏꯅ ꯃꯔꯨ ꯑꯣꯏꯗꯦ꯫ ꯌꯨꯝ ꯑꯁꯤꯃꯛꯇꯗ ꯇꯧꯒꯗꯕꯅꯤꯅꯦ ꯏꯕꯨꯡꯉꯣ꯫" ꯇꯣꯂꯦꯟꯅ, "ꯑꯣꯖꯥ, ꯑꯣꯖꯥꯅꯕꯨ ꯌꯥꯅꯤ ꯍꯥꯏꯔꯕꯗꯤ ꯃꯗꯨꯒꯤ ꯄꯥꯝꯕꯩ ꯑꯗꯨ ꯇꯥꯛꯄꯤꯌꯨ꯫ ꯅꯆꯥ ꯍꯦꯛꯇꯃꯛ ꯇꯧꯖꯒꯦ꯫" "ꯑꯗꯨꯗꯤ ꯐꯔꯦ, ꯑꯩꯅ ꯄꯥꯝꯕꯩ ꯑꯗꯨ ꯇꯥꯛꯂꯒꯦ꯫ ꯑꯗꯨꯕꯨ ꯏꯕꯨꯡꯉꯣ, ꯊꯕꯛ ꯑꯁꯤ ꯇꯧꯒꯗꯧꯔꯤꯕꯁꯤ ꯇꯔꯥꯏ ꯇꯔꯥꯏꯕ ꯊꯕꯛ ꯑꯃꯗꯤ ꯅꯠꯇꯦ꯫ ꯂꯥꯛꯎ, ꯑꯩꯒ ꯅꯪꯒ ꯍꯧꯖꯤꯛ ꯃꯅꯤꯡ ꯑꯗꯣꯝꯗ ꯊꯣꯛꯂꯁꯤ꯫ ꯑꯗꯨꯒ ꯇꯧꯒꯗꯕ ꯍꯤꯔꯝ ꯑꯗꯨ ꯑꯩꯅ ꯇꯥꯛꯂꯒꯦ꯫ ꯏꯃꯨꯡ ꯑꯁꯤꯗ ꯇꯥꯛꯄꯗꯤ ꯇꯧꯍꯩꯗꯦ꯫ ꯑꯗꯨꯒ ꯍꯣꯔꯦꯟ ꯑꯍꯤꯡ ꯅꯍꯥꯛ ꯅꯊꯟꯗ ꯊꯕꯛ ꯑꯁꯤ ꯇꯧꯒꯗꯕꯅꯤꯀꯣ꯫" ꯑꯁꯨꯝꯅ ꯑꯃꯥꯏꯕ ꯁꯅꯥꯖꯥꯎꯕꯅ ꯇꯣꯂꯦꯟ ꯑꯗꯨꯕꯨ ꯃꯈꯣꯏꯒꯤ ꯃꯅꯤꯡ ꯊꯣꯡ ꯑꯗꯣꯝꯗ ꯄꯨꯊꯣꯔꯛꯂꯝꯃꯤ꯫ ꯃꯃꯥ ꯊꯔꯦꯛ ꯊꯥꯗ ꯃꯅꯤꯡ ꯊꯣꯡ ꯑꯁꯤꯕꯨ ꯆꯦꯠꯅ ꯂꯣꯟꯁꯤꯟꯅꯕꯒꯤꯗꯃꯛꯇ ꯍꯥꯏꯔꯦ꯫ ꯑꯁꯨꯝ ꯇꯧꯅ ꯍꯧꯖꯤꯛꯇꯤ ꯃꯈꯣꯏ ꯑꯅꯤ ꯑꯗꯨ ꯇꯣꯂꯦꯟ ꯍꯣꯏꯒꯤ ꯃꯅꯤꯡꯒꯤ ꯄꯨꯈ꯭ꯔꯤꯒꯤ ꯃꯄꯥꯜ ꯑꯗꯨꯗ ꯂꯦꯞꯄꯒ ꯂꯩꯔꯅꯤ꯫ ꯑꯗꯨꯒ ꯑꯃꯥꯏꯕ ꯁꯅꯥꯖꯥꯎꯕꯅ ꯇꯣꯂꯦꯟꯗ ꯑꯁꯨꯝꯅ ꯍꯥꯏꯔꯛꯏ, "ꯏꯕꯨꯡꯉꯣ ꯇꯣꯂꯦꯟ, ꯊꯕꯛ ꯑꯁꯤ ꯅꯍꯥꯛꯅ ꯍꯣꯔꯦꯟ ꯅꯨꯃꯤꯗꯥꯡ ꯄꯨꯡ 12ꯒꯤ ꯄꯨꯡꯐꯝꯗ ꯇꯧꯒꯗꯕꯅꯤ꯫ ꯑꯗꯨꯕꯨ ꯊꯕꯛ ꯑꯁꯤ ꯇꯧꯗ꯭ꯔꯤꯉꯩ, ꯃꯁꯤꯒꯤ ꯃꯔꯝꯗ ꯍꯥꯏꯗ꯭ꯔꯤꯉꯩ, ꯅꯍꯥꯛꯅ ꯈꯪꯒꯗꯕ ꯑꯃꯗꯤ, ꯀꯔꯤꯒꯨꯝꯕ ꯅꯍꯥꯛꯅ ꯇꯧꯔꯕꯗꯤ, ꯅꯍꯥꯛꯅ ꯍꯤꯡꯒꯗꯧꯔꯤꯕ ꯄꯨꯟꯁꯤ ꯑꯗꯨꯗꯒꯤ ꯆꯍꯤ 5 ꯑꯃꯗꯤ ꯃꯪꯒꯤ ꯂꯥꯏ ꯃꯍꯥꯛꯅ ꯁꯣꯏꯗꯅꯃꯛꯀꯤ ꯆꯥꯈꯤꯒꯅꯤ꯫ ꯃꯔꯝ ꯑꯗꯨꯅꯅꯤ, ꯃꯃꯥꯡꯉꯩꯒꯤ ꯃꯇꯝ ꯅꯪꯅ ꯑꯩꯉꯣꯟꯗ ꯑꯣꯖꯥ ꯈꯜꯂꯤꯉꯩ ꯃꯇꯝꯗ ꯑꯩꯅ ꯃꯍꯩ ꯑꯁꯤ ꯇꯥꯛꯈꯤꯗꯕꯅꯤ꯫ ꯃꯇꯝ ꯑꯗꯨꯗꯗꯤ ꯅꯍꯥꯛ ꯑꯁꯤ ꯌꯥꯝꯅ ꯅꯍꯥ ꯑꯣꯏꯔꯤ꯫ ꯃꯔꯝ ꯑꯗꯨꯅ ꯇꯥꯛꯈꯤꯗꯕꯅꯤ꯫ ꯃꯁꯤꯒꯤꯗꯃꯛ ꯑꯩꯕꯨ ꯋꯥꯔꯧꯒꯅꯨꯀꯣ꯫ ꯅꯍꯥꯛꯅ ꯊꯃꯣꯏ ꯁꯦꯡꯅ ꯃꯍꯩ ꯑꯁꯤ ꯍꯩꯅꯤꯡꯂꯕꯗꯤ ꯅꯍꯥꯛꯀꯤ ꯑꯣꯖꯥꯗ ꯍꯥꯏꯔꯣ꯫ ꯑꯩ ꯍꯧꯖꯤꯛꯃꯛ ꯇꯥꯛꯂꯒꯦ꯫ ꯃꯃꯥꯡꯒꯤ ꯃꯇꯝꯗ ꯃꯪꯒꯤ ꯂꯥꯏ ꯑꯁꯤꯕꯨ ꯁꯥꯟꯅꯔꯝꯃꯤ꯫ ꯑꯗꯨꯒ ꯅꯈꯣꯏꯒꯤ ꯏꯃꯨꯡ ꯃꯅꯨꯡ ꯑꯁꯤꯗ ꯂꯥꯏ ꯐꯠꯇꯕ ꯀꯌꯥꯁꯨ ꯊꯥꯖꯤꯜꯂꯛꯂꯤ ꯍꯥꯏꯕꯗꯨꯗ ꯃꯍꯩ ꯑꯁꯤ ꯇꯥꯛꯀꯗꯧꯔꯤꯕꯅꯤ꯫ ꯀꯔꯤꯒꯨꯝꯕ ꯃꯍꯩ ꯑꯁꯤ ꯁꯤꯖꯤꯟꯅꯔꯒ ꯃꯤꯑꯣꯏ ꯑꯗꯨ ꯃꯁꯛ ꯈꯪꯂꯕꯗꯤ ꯅꯍꯥꯛꯅ ꯇꯔꯥꯏꯅ ꯃꯥꯡꯖꯧꯅꯅ ꯃꯥꯏꯊꯤꯕ ꯄꯤꯕꯁꯤꯁꯨ ꯑꯣꯏꯊꯣꯛꯄ ꯑꯃꯅꯤ꯫ ꯍꯥꯏꯔꯣ, ꯃꯨꯟꯅ ꯈꯜꯂꯣ꯫ ꯍꯧꯖꯤꯛꯃꯛ ꯇꯥꯛꯎ ꯍꯥꯏꯔꯕꯗꯤ ꯇꯥꯛꯂꯒꯗꯕꯅꯤ꯫ ꯇꯣꯂꯦꯟ ꯑꯗꯨ ꯉꯥꯏꯍꯥꯛꯇꯤ ꯋꯥꯈꯜ ꯈꯜꯂꯤ꯫ ꯆꯍꯤ 5 ꯍꯤꯡꯒꯗꯧꯔꯤꯕ ꯄꯨꯟꯁꯤ ꯑꯁꯤꯗꯒꯤ ꯀꯛꯊꯕꯁꯤꯕꯨ ꯀꯌꯥꯃꯨꯛ ꯂꯨꯕ ꯊꯕꯛꯅꯣꯗ꯫ ꯏꯁꯝ ꯁꯝꯅ ꯑꯩꯅ ꯆꯍꯤ 50 ꯄꯨꯟꯁꯤꯒꯗꯕ ꯑꯣꯏꯔꯕꯗꯤ ꯆꯍꯤ 5 ꯑꯃ ꯀꯛꯈ꯭ꯔꯕꯗꯤ ꯆꯍꯤ 45 ꯈꯛꯇ ꯄꯨꯟꯁꯤꯕ ꯇꯥꯕꯅꯤ꯫ ꯍꯦꯛꯇꯃꯛ ꯌꯥꯊꯣꯛꯂꯒꯦꯗ꯫ ꯃꯤꯑꯣꯏꯕꯒꯤ ꯄꯨꯟꯁꯤꯁꯤ ꯅꯣꯡꯃ ꯅꯠꯇ꯭ꯔꯒ ꯅꯣꯡꯃꯗꯤ ꯁꯤꯒꯗꯕ ꯂꯩꯔꯕꯅꯤ꯫ ꯍꯤꯡꯂꯤꯉꯩ ꯄꯨꯟꯁꯤ ꯃꯇꯦꯛ ꯑꯁꯤꯗ ꯐꯠꯇꯕ ꯃꯤꯑꯣꯏ ꯀꯌꯥꯅ ꯂꯣꯏꯁꯤꯟꯁꯤꯜꯂꯛꯄꯁꯤ, ꯃꯁꯤꯕꯨ ꯉꯝꯅ ꯃꯥꯌꯣꯛ ꯌꯥꯕ ꯍꯥꯏꯕꯁꯤꯅ ꯄꯨꯟꯁꯤꯒꯤ ꯂꯥꯟꯊꯦꯡꯅꯤ꯫ ꯑꯁꯨꯝꯅ ꯇꯣꯂꯦꯟ ꯑꯗꯣ ꯃꯍꯩ ꯑꯗꯨ ꯇꯥꯛꯄꯤꯔꯣ, ꯃꯍꯥꯛ ꯁꯤꯖꯤꯟꯅꯔꯒꯦ ꯍꯥꯏꯗꯨꯅ ꯌꯥꯔꯝꯃꯤ꯫ ꯑꯃꯥꯏꯕ ꯁꯅꯥꯖꯥꯎꯗꯨꯁꯨ ꯇꯣꯂꯦꯟꯅ ꯌꯥꯔꯕꯗ ꯃꯍꯩ ꯑꯗꯨ ꯇꯥꯛꯄ ꯍꯧꯔꯛꯂꯝꯃꯤ꯫ ꯑꯃꯥꯏꯕ ꯁꯅꯥꯖꯥꯎꯅ ꯏꯍꯥꯟ ꯍꯥꯟꯅ ꯑꯁꯨꯝꯅ ꯍꯥꯏ, "ꯏꯕꯨꯡꯉꯣ, ꯏꯍꯥꯟ ꯍꯥꯟꯕꯗ ꯅꯍꯥꯛꯅ ꯇꯧꯒꯗꯕꯁꯤ ꯑꯇꯩ ꯀꯔꯤꯁꯨ ꯅꯠꯇꯦ꯫ ꯆꯐꯨ ꯑꯍꯤꯡꯕ ꯑꯃ ꯆꯪꯒꯅꯤ꯫ ꯆꯐꯨ ꯑꯍꯤꯡꯕꯗꯨꯒꯤ ꯃꯅꯨꯡꯗ ꯅꯁꯥꯗꯒꯤ ꯏꯈꯦꯡ ꯇꯥꯍꯜꯂꯒ ꯏꯈꯦꯡ ꯃꯔꯤꯛ ꯀꯌꯥ ꯑꯃꯁꯨ ꯊꯥꯗꯒꯗꯕꯅꯤ꯫ ꯏ ꯑꯗꯨꯕꯨ ꯇꯥꯈ꯭ꯔꯕꯗꯤ ꯑꯇꯩ ꯄꯥꯝꯕꯩꯁꯤꯡ ꯑꯁꯤ ꯃꯊꯪ ꯃꯊꯪ ꯇꯧꯕ ꯌꯥꯔꯒꯅꯤ꯫ ꯊꯕꯛ ꯑꯗꯨꯕꯨ ꯇꯧꯕ ꯂꯣꯏꯔꯕꯗꯤ ꯆꯐꯨ ꯑꯍꯤꯡꯕꯗꯨ ꯅꯍꯥꯛ ꯅꯈꯨꯠ ꯑꯅꯤꯗꯨꯅ ꯆꯦꯠꯅ ꯄꯥꯏꯒꯗꯕꯅꯤ꯫ ꯑꯗꯨꯒ ꯅꯈꯣꯏꯒꯤ ꯃꯅꯤꯡꯒꯤ ꯆꯨꯊꯦꯛ ꯑꯁꯤꯗ ꯈꯥ ꯊꯪꯕ ꯃꯩꯔꯝ ꯑꯁꯤꯗ ꯆꯪꯒꯗꯕꯅꯤ꯫ ꯃꯩꯔꯝ ꯑꯁꯤ ꯍꯦꯛ ꯌꯧꯕꯒ ꯅꯍꯥꯛꯅ ꯅꯆꯤꯜꯗ ꯑꯇꯩ ꯀꯔꯤ ꯁꯣꯟꯒꯗꯕ ꯅꯠꯇꯦ꯫ ꯃꯃꯥꯡꯒꯤ ꯃꯇꯝꯗ ꯑꯩꯅ ꯅꯉꯣꯟꯗ ꯃꯪꯒꯤ ꯂꯥꯏ ꯀꯧꯊꯣꯛꯄꯒꯤ ꯃꯍꯩ ꯑꯗꯣ ꯁꯣꯟꯒꯗꯕꯅꯤ꯫ ꯆꯐꯨ ꯑꯗꯨ ꯄꯥꯏꯅ ꯄꯥꯏꯅ ꯃꯍꯩ ꯑꯗꯨ ꯁꯣꯜꯂ ꯃꯇꯝꯗ ꯅꯍꯥꯛꯀꯤ ꯅꯁꯥꯗ ꯀꯔꯤꯒꯨꯝꯕ ꯏꯊꯤꯜ ꯑꯃ ꯐꯥꯎꯒꯅꯤ꯫ ꯅꯍꯥꯛ ꯅꯁꯥꯃꯛꯁꯤ ꯃꯪꯕꯨ ꯀꯣꯜꯂꯤꯕ ꯂꯥꯏ ꯁꯥꯟꯅꯔꯤꯕ ꯃꯤꯑꯣꯏ ꯑꯗꯨꯒꯤ ꯃꯃꯥꯡꯃꯛꯇ ꯂꯦꯞꯄꯒꯨꯝꯅ ꯇꯧꯔꯛꯀꯅꯤ꯫ ꯃꯤꯑꯣꯏ ꯑꯗꯨꯅꯗꯤ ꯅꯍꯥꯛꯅ ꯌꯦꯡꯂꯤꯕ ꯎꯔꯤꯕ ꯄꯨꯝꯕꯗꯨ ꯁꯥꯃꯤꯟ ꯐꯪꯒꯗꯕ ꯅꯠꯇꯦ, ꯅꯍꯥꯛꯄꯨ ꯎꯒꯗꯕ ꯅꯠꯇꯦ꯫ ꯅꯍꯥꯛ ꯈꯛꯇꯅ ꯃꯍꯥꯛ ꯑꯗꯣ ꯃꯌꯦꯛ ꯁꯦꯡꯅ ꯎꯒꯗꯕꯅꯤ꯫ ꯃꯍꯥꯛꯅ ꯇꯧꯔꯤꯕ, ꯃꯆꯤꯜꯗ ꯁꯣꯜꯂꯤꯕ ꯄꯨꯝꯅꯃꯛꯇꯨ ꯅꯅꯥꯀꯣꯡꯅ ꯃꯌꯦꯛ ꯁꯦꯡꯅ ꯇꯥꯒꯅꯤ, ꯅꯃꯤꯠꯅ ꯃꯌꯦꯛ ꯁꯦꯡꯅ ꯎꯒꯅꯤ꯫ ꯃꯁꯤ ꯈꯛꯇꯅꯤꯗ ꯏꯕꯨꯡꯉꯣ, ꯌꯥꯝꯅ ꯂꯨꯕ ꯊꯧ ꯅꯠꯇꯦ꯫ ꯇꯧꯔꯣ, ꯍꯣꯔꯦꯟ ꯑꯍꯤꯡ ꯄꯨꯡ 12ꯗ ꯇꯧꯔꯣ꯫ ꯑꯗꯨꯒ ꯅꯍꯥꯛꯅ ꯀꯥꯎꯔꯣꯏꯗꯕꯗꯤ, ꯊꯕꯛ ꯑꯁꯤ ꯇꯧꯕꯗ ꯅꯁꯥꯗ ꯅꯐꯤ ꯊꯣꯡꯕ ꯌꯥꯗꯦꯀꯣ꯫ ꯇꯥꯏꯕꯪ ꯀꯅꯥꯁꯨ ꯈꯪꯍꯟ ꯎꯍꯟꯕ ꯌꯥꯗꯦ꯫ ꯍꯧꯖꯤꯛ ꯃꯇꯝꯁꯤꯗꯒꯤ ꯏꯃꯨꯡ ꯃꯅꯨꯡꯒꯤ ꯃꯤꯑꯣꯏꯁꯤꯡ ꯑꯁꯤ ꯆꯥꯛ ꯇꯣꯛꯂ ꯃꯇꯨꯡ ꯇꯨꯝꯍꯟꯈꯤꯒꯗꯕꯅꯤ꯫ ꯑꯩꯁꯨ ꯉꯟꯅ ꯇꯨꯝꯂꯒꯅꯤ꯫ ꯅꯈꯨꯠꯇ ꯃꯩ ꯑꯃꯠꯇ ꯌꯥꯎꯕ ꯌꯥꯗꯦ꯫ ꯊꯥꯕꯜꯒꯤ ꯃꯉꯥꯜ ꯑꯁꯤꯗ ꯊꯕꯛ ꯄꯨꯝꯅꯃꯛꯇꯣ ꯄꯥꯡꯊꯣꯛꯀꯗꯕꯅꯤ꯫ ꯀꯔꯤꯒꯨꯝꯕ ꯊꯥꯕꯜ ꯑꯁꯤꯅ ꯂꯩꯆꯤꯜꯒꯤ ꯃꯔꯨꯝꯗ ꯂꯩꯁꯤꯟꯈꯤꯕ ꯇꯥꯔꯕꯗꯤ ꯅꯍꯥꯛꯅ ꯇꯧꯔꯤꯕ ꯄꯨꯝꯕꯗꯣ ꯑꯔꯦꯝꯕ ꯇꯥꯒꯅꯤ꯫ ꯑꯗꯨꯅ ꯍꯩꯅ ꯁꯤꯡꯅ ꯈꯣꯡꯐꯝ ꯊꯥꯡꯒꯗꯕꯅꯤꯀꯣ꯫ ꯑꯗꯨꯝꯅ ꯇꯧꯔꯣ ꯏꯕꯨꯡꯉꯣ꯫ ꯃꯇꯝꯁꯨ ꯀꯨꯏꯔꯦ ꯃꯄꯥꯜꯗ ꯂꯩꯔꯛꯂꯤꯕꯁꯤ꯫ ꯅꯃꯥꯗꯨ ꯅꯨꯡꯁꯥ ꯊꯤꯔꯝꯕ ꯇꯥꯔꯦ꯫ ꯆꯪꯁꯤ ꯂꯥꯛꯑꯣ꯫ ꯑꯁꯨꯝꯅ ꯁꯅꯥꯖꯥꯎꯕ ꯑꯃꯗꯤ ꯇꯣꯂꯦꯟ ꯑꯗꯨ ꯇꯨꯡꯗ ꯃꯥꯡꯗ ꯆꯪꯃꯤꯟꯅꯔꯛꯂꯝꯃꯤ꯫ ꯑꯗꯨꯕꯨ ꯑꯃꯥꯏꯕ ꯁꯅꯥꯖꯥꯎꯕꯅ ꯇꯣꯂꯦꯟꯗ ꯍꯥꯏꯈ꯭ꯔꯤꯕ ꯋꯥꯔꯝ ꯄꯨꯝꯕꯗꯣ ꯇꯣꯝꯕꯨꯡ ꯑꯗꯨꯁꯨ ꯊꯣꯡ ꯑꯗꯨꯒꯤ ꯊꯣꯡꯖꯤꯜ ꯄꯥꯗ ꯂꯨꯝꯂꯒ ꯇꯥꯔꯤꯕꯅꯤ, ꯎꯔꯤꯕꯅꯤ꯫ ꯅꯨꯃꯤꯗꯥꯡꯒꯤ ꯃꯇꯝ ꯑꯆꯤꯛꯄ ꯑꯣꯏꯕꯅꯤꯅ ꯈꯣꯟꯖꯦꯜ ꯈꯔ ꯇꯞꯅ ꯉꯥꯡꯂꯕꯁꯨ ꯑꯗꯨꯃꯛ ꯇꯥꯏ꯫ ꯇꯣꯝꯕꯨꯡ ꯑꯗꯨ ꯃꯁꯤꯃ ꯂꯧꯁꯤꯡ ꯑꯣꯏꯅ ꯈꯪꯖꯤꯜꯍꯧꯏ꯫ ꯃꯆꯥꯅꯤꯄꯥꯅ ꯇꯧꯒꯗꯧꯔꯤꯕꯁꯤ ꯃꯍꯥꯛꯅ ꯈꯥꯝꯂꯨꯕꯗꯤ ꯇꯧꯗꯦ꯫ ꯅꯨꯃꯤꯗꯥꯡꯒꯤ ꯃꯇꯝ ꯑꯣꯏꯁꯤꯜꯂꯛꯂꯕꯗ ꯉꯔꯥꯡꯒꯤ ꯃꯇꯧꯒꯨꯝ ꯑꯃꯥꯏꯕꯤ ꯁꯨꯟꯗꯔꯤꯅ ꯑꯣꯜꯂꯕ ꯕꯣꯔꯥꯖꯥꯎ ꯑꯗꯨ ꯆꯉꯟ ꯆꯥꯔꯤ꯫ ꯃꯍꯥꯛꯅ ꯁꯩꯗꯥꯡꯗꯨꯅ ꯂꯩꯔꯤꯕ ꯂꯥꯏꯖꯍꯣꯏꯒꯤ ꯃꯃꯥ ꯃꯆꯥ ꯑꯗꯨ ꯉꯟꯇꯥꯅ ꯑꯗꯨꯃꯛ ꯇꯨꯝꯈ꯭ꯔꯤ꯫ ꯃꯇꯝ ꯆꯞ ꯆꯥꯔꯤ ꯈꯟ ꯅꯨꯃꯤꯗꯥꯡꯒꯤ ꯄꯨꯡ 9 ꯇꯥꯕꯁꯤꯗꯒꯤ ꯃꯪ ꯑꯗꯣꯝꯗ ꯃꯍꯥꯛ ꯑꯗꯨ ꯊꯣꯔꯛꯂꯝꯃꯤ꯫ ꯉꯁꯤ ꯃꯍꯥꯛꯅ ꯇꯧꯒꯗꯧꯔꯤꯕꯁꯤꯗꯤ ꯑꯍꯤꯡ ꯅꯨꯡꯁꯣꯏꯕ ꯆꯪꯒꯗꯕ ꯊꯕꯛ ꯑꯃꯈꯛ ꯑꯣꯏꯔꯤꯕꯅꯤ꯫ ꯇꯣꯂꯦꯟ ꯑꯗꯨꯁꯨ 12ꯒꯤ ꯄꯨꯡꯐꯝ ꯑꯗꯨ ꯉꯥꯏꯗꯨꯅ ꯂꯩꯈ꯭ꯔꯦ꯫ ꯑꯁꯨꯝꯅ ꯃꯇꯝꯗꯤ ꯍꯧꯖꯤꯟꯈ꯭ꯔꯦ꯫ ꯍꯧꯖꯤꯛꯇꯤ 12ꯒꯤ ꯄꯨꯡꯐꯝ ꯑꯗꯨ ꯌꯧꯁꯤꯜꯂꯛꯂꯝꯃꯤ꯫ ꯃꯇꯥꯡ ꯑꯁꯤꯗ ꯃꯪ ꯑꯗꯨꯒꯤ ꯃꯃꯥꯡꯗ ꯈꯨꯔꯨ ꯈꯨꯗꯛ ꯀꯨꯟ ꯁꯨꯟꯗꯔꯤ ꯑꯗꯨꯁꯨ ꯂꯥꯏ ꯈꯣꯏꯔꯝꯕ ꯀꯟꯅ ꯅꯨꯡꯉꯥꯏꯔꯛꯄ ꯇꯟꯖꯥꯅꯤ꯫ ꯃꯇꯝ ꯑꯁꯤꯗ ꯇꯣꯂꯦꯟ ꯃꯍꯥꯛꯀꯤ ꯑꯣꯖꯥ ꯁꯅꯥꯖꯥꯎꯕꯗ ꯉꯁꯥꯏ ꯇꯥꯛꯈꯤꯕ ꯈꯨꯗꯤꯡꯃꯛꯇꯨ ꯃꯊꯪ ꯃꯅꯥꯎ ꯅꯥꯏꯅ ꯇꯧꯔꯛꯂꯝꯃꯤ꯫ ꯆꯐꯨ ꯑꯍꯤꯡꯕ ꯃꯍꯥꯛꯀꯤ ꯂꯥꯏ ꯈꯣꯏꯔꯝꯅꯕꯒꯤ ꯇꯣꯉꯥꯟꯅ ꯊꯝꯂꯤꯕꯗꯨꯗꯒꯤ ꯑꯃ ꯄꯨꯊꯣꯔꯛꯂꯤ꯫ ꯃꯁꯥꯗ ꯃꯐꯤ ꯊꯣꯡꯗꯕꯤ ꯊꯥꯡ ꯍꯩꯖ꯭ꯔꯥꯡ ꯑꯃꯁꯨ ꯄꯨꯊꯣꯔꯛꯏ꯫ ꯊꯥꯕꯜꯒꯤ ꯃꯉꯥꯜꯗꯨꯗ ꯃꯈꯨꯠ ꯃꯌꯥꯏ ꯆꯕꯨꯛ ꯑꯗꯨꯗ ꯊꯥꯡ ꯑꯗꯨꯅ ꯂꯦꯜꯂꯤ꯫ ꯑꯗꯨꯒ ꯏꯈꯦꯡ ꯃꯔꯤꯛ ꯃꯔꯤꯛ ꯀꯌꯥ ꯆꯐꯨ ꯑꯍꯤꯡꯕꯗꯨꯗ ꯇꯥꯍꯜꯂꯝꯃꯤ꯫ ꯆꯐꯨ ꯑꯍꯤꯡꯕꯗꯨ ꯄꯥꯏ ꯃꯈꯣꯏꯒꯤ ꯃꯅꯤꯡ ꯑꯁꯤ ꯈꯥ ꯃꯩꯔꯥꯝ ꯑꯗꯣꯝꯗ ꯆꯪꯈ꯭ꯔꯦ꯫ ꯍꯦꯛ ꯆꯪꯈꯤꯕꯒ ꯃꯪꯒꯤ ꯂꯥꯏ ꯀꯧꯕꯒꯤ ꯃꯍꯩ ꯑꯗꯣ ꯁꯣꯜꯂꯤ꯫ ꯁꯤ ꯄꯨꯝꯅꯃꯛ ꯂꯣꯏꯔꯕꯗ ꯃꯃꯤꯠ ꯁꯦꯖꯦꯟ ꯎꯏꯁꯟ ꯃꯊꯪ ꯃꯅꯥꯎ ꯅꯥꯏꯅ ꯌꯦꯡꯕ ꯍꯧꯔꯛꯄ ꯃꯇꯝ ꯑꯁꯤꯗ ꯎꯔꯤ꯫ ꯏꯍꯥꯟ ꯍꯥꯟꯕꯗꯗꯤ ꯃꯤꯑꯣꯏ ꯑꯃꯠꯇ ꯃꯁꯛ ꯂꯥꯛꯁꯤꯟꯕ ꯉꯝꯗꯦ꯫ ꯑꯀꯤꯗꯨ ꯌꯨꯡꯂꯕ ꯇꯤꯃꯨ ꯂꯥꯏꯃꯨꯒꯤ ꯃꯁꯛ ꯑꯣꯏꯅ ꯎꯔꯝꯃꯤ꯫ ꯑꯗꯨꯒ ꯈꯖꯤꯛ ꯈꯖꯤꯛꯇꯒꯤ ꯃꯁꯛ ꯑꯗꯨ ꯂꯥꯛꯁꯤꯟꯖꯕ ꯉꯝꯂꯛꯂꯤ꯫ ꯃꯍꯥꯛꯀꯤ ꯃꯃꯤꯠꯇ ꯎꯔꯤꯕꯁꯤ ꯃꯁꯥꯃꯛ ꯃꯤ ꯄꯣꯠꯂꯣꯏꯐꯝ ꯑꯗꯨꯒꯤ ꯃꯊꯛ ꯑꯗꯨꯗ ꯂꯦꯞꯄꯒ ꯂꯩꯔꯤ꯫ ꯃꯪ ꯑꯗꯨꯒꯤ ꯃꯃꯥꯡꯗꯅ ꯈꯨꯔꯨ ꯈꯨꯗꯛ 20 ꯃꯁꯥ ꯃꯅꯥꯗꯨ ꯐꯤꯅ ꯀꯨꯞꯁꯤꯜꯂꯕꯤ ꯑꯃꯥꯏꯕꯤ ꯁꯨꯟꯗꯔꯤ ꯑꯗꯨꯅ ꯃꯪꯒꯤ ꯂꯥꯏ ꯑꯁꯤꯕꯨ ꯀꯥꯎꯊꯣꯛꯅꯕꯒꯤꯗꯃꯛꯇ ꯂꯥꯏꯁꯣꯟ ꯇꯤꯁꯣꯟ ꯀꯌꯥ ꯑꯗꯣ ꯉꯁꯥꯏꯗꯒꯤ ꯍꯧꯖꯤꯛ ꯐꯥꯎꯕ ꯁꯣꯜꯂꯤꯕꯅꯤ꯫ ꯃꯍꯥꯛꯀꯤꯗꯤ ꯃꯈꯨꯜ ꯑꯁꯦꯡꯕꯗꯨ ꯑꯣꯏꯗꯕꯅꯤꯅ ꯃꯪ ꯀꯣꯟꯕ ꯂꯥꯏ ꯑꯁꯤꯕꯨ ꯀꯥꯎꯊꯣꯛꯅꯕ ꯍꯣꯠꯅꯕꯗ ꯃꯇꯝ ꯑꯁꯨꯛꯀꯤ ꯃꯇꯤꯛ ꯆꯪꯏ꯫ ꯑꯁꯨꯝꯅ ꯇꯧꯔꯤꯉꯩ ꯇꯣꯂꯦꯟꯒꯤ ꯃꯃꯤꯠꯇ ꯃꯌꯦꯛ ꯁꯦꯡꯅ ꯎꯔꯤ꯫ ꯃꯍꯥꯛꯅ ꯂꯩꯔꯤꯕꯁꯤ ꯍꯧꯖꯤꯛ ꯃꯪ ꯑꯗꯨꯒꯤ ꯃꯊꯛꯇꯅꯤ꯫ ꯇꯞꯅ ꯇꯞꯅ ꯀꯨꯝꯊꯔꯛꯂꯤ꯫ ꯑꯗꯨꯒ ꯁꯨꯟꯗꯔꯤꯅ ꯇꯧꯔꯤꯕ ꯄꯨꯝꯅꯃꯛꯇꯣ ꯃꯨꯟꯅ ꯌꯦꯡꯁꯤꯜꯂꯤ꯫ ꯁꯨꯟꯗꯔꯤꯒꯤ ꯃꯆꯤꯜꯗ ꯁꯣꯜꯂꯤꯕꯗꯣ ꯃꯍꯥꯛꯁꯨ ꯃꯌꯦꯛ ꯁꯦꯡꯅ ꯇꯥꯔꯤ꯫ ꯆꯨꯝꯃꯤꯗꯅ ꯁꯤꯗꯤ ꯑꯩꯒꯤ ꯑꯣꯖꯥ ꯁꯅꯥꯖꯥꯎꯕꯅ ꯍꯥꯏꯕꯗꯣ꯫ ꯃꯍꯥꯛꯀꯤ ꯃꯁꯛꯁꯤꯗꯤ ꯑꯩꯈꯣꯏ ꯄꯥꯕꯅ ꯍꯥꯏꯕꯗꯨ ꯆꯨꯝꯃꯤꯅ꯫ ꯅꯤꯄꯥꯁꯨ ꯃꯥꯟꯕꯒꯨꯝ ꯇꯧ, ꯅꯨꯄꯤꯁꯨ ꯃꯥꯟꯕꯒꯨꯝ ꯇꯧ꯫ ꯃꯍꯥꯛꯀꯤ ꯁꯑꯣꯡ ꯁꯥꯗꯥ ꯑꯁꯤꯗꯤ ꯅꯤꯄꯥꯗꯧꯅ ꯇꯧꯖꯔꯕꯁꯨ ꯃꯁꯤꯗꯤ ꯅꯨꯄꯤꯅꯤ꯫ ꯑꯗꯨꯗꯤ ꯃꯁꯤꯕꯨ ꯀꯅꯥ ꯑꯣꯏꯔꯤꯕ? ꯃꯁꯝ ꯑꯁꯤꯁꯨ ꯇꯦꯟꯅ ꯀꯛꯂꯤꯕꯁꯤꯕꯨ? ꯆꯨꯝꯃꯤꯗꯅ꯫ ꯃꯔꯛ ꯑꯃ ꯑꯃꯥꯏꯕꯤ ꯑꯃꯨꯔꯦꯟꯒꯤ ꯃꯇꯦꯡ ꯄꯥꯡꯗꯨꯅ ꯈꯨꯜ ꯑꯁꯤꯗ ꯅꯍꯧꯅꯅ ꯐꯠꯇꯕꯒꯤ ꯃꯔꯨ ꯍꯨꯟꯕ ꯆꯪꯂꯛꯈꯤꯕꯤ ꯑꯃꯥꯏꯕꯤ ꯑꯗꯨꯅꯤꯗꯅ꯫ ꯃꯍꯥꯛꯀꯤ ꯀꯣꯂꯣꯏ ꯃꯤꯡꯂꯦꯟꯅꯤ ꯀꯔꯤ ꯀꯧꯕ? ꯃꯗꯨꯃꯛꯇꯤ ꯈꯪꯗꯦ꯫ ꯇꯥꯟ ꯆꯞ ꯆꯥꯔꯦ꯫ ꯍꯧꯖꯤꯛꯄꯨ ꯃꯍꯥꯛ ꯈꯨꯜ ꯑꯁꯤꯗ ꯀꯗꯥꯏꯗ ꯂꯩꯔꯤꯕ ꯖꯥꯠꯅꯣ? ꯑꯃꯨꯔꯦꯟꯒ ꯌꯥꯅꯗ꯭ꯔꯦ ꯍꯥꯏꯕꯒꯤ ꯄꯥꯎꯁꯨ ꯑꯩꯅ ꯇꯥꯔꯕꯅꯤ꯫ ꯑꯁꯨꯝꯅ ꯇꯣꯂꯤꯟ ꯃꯈꯨꯠ ꯑꯗꯨꯅ ꯁꯣꯛꯄ ꯊꯦꯡꯕꯗꯤ ꯉꯝꯕ ꯅꯠꯇꯦ꯫ ꯃꯃꯤꯠ ꯑꯗꯨꯗ ꯇꯁꯦꯡ ꯇꯁꯦꯡ ꯇꯥꯏꯕꯪꯒꯨꯝꯅ ꯎꯔꯤꯕꯅꯤ꯫ ꯉꯥꯏꯍꯥꯛꯀꯤ ꯃꯇꯨꯡ ꯃꯍꯥꯛ ꯑꯗꯨ ꯇꯥꯏꯕꯪ ꯋꯥꯈꯜ ꯈꯪꯂꯛ ꯂꯥꯛꯏ꯫ ꯃꯃꯤꯠ ꯑꯗꯨ ꯄꯥꯡꯊꯣꯔꯛꯂꯤ꯫ ꯊꯥꯕꯜꯒꯤ ꯃꯉꯥꯜ ꯑꯗꯨꯁꯨ ꯂꯩꯆꯤꯜꯒꯤ ꯃꯔꯨꯝꯗ ꯂꯩꯁꯤꯟꯒꯗꯕꯒꯤ ꯇꯧꯔꯝꯃꯤ꯫ ꯇꯣꯂꯦꯟ ꯑꯗꯨ ꯄꯔꯞ ꯄꯔꯞ ꯃꯈꯣꯏꯒꯤ ꯃꯅꯤꯡ ꯊꯣꯡ ꯑꯗꯣꯝꯗ ꯆꯪꯉꯛꯂꯝꯃꯤ꯫ ꯃꯍꯥꯛꯅ ꯍꯥꯟꯅꯗꯒꯤ ꯌꯥꯟꯗꯨꯅ ꯊꯝꯂꯕ ꯈꯨꯗꯩ ꯃꯇꯦꯛ ꯑꯗꯨ ꯁꯦꯠ ꯏꯃꯨꯡ ꯇꯝꯅ ꯄꯔꯞ ꯄꯔꯞ ꯆꯪꯈ꯭ꯔꯦ꯫ ꯍꯧꯖꯤꯛꯇꯤ ꯃꯤꯁꯛ ꯄꯨꯝꯅꯃꯛꯁꯨ ꯈꯪꯂꯕꯅꯤꯅ, ꯃꯑꯣꯡ ꯃꯇꯧ ꯑꯗꯨ ꯈꯪꯂꯕꯅꯤꯅ, ꯇꯣꯂꯦꯟꯅ ꯇꯔꯥꯏꯅ ꯊꯕꯛ ꯑꯃꯗꯤ ꯄꯥꯏꯈꯠꯄ ꯉꯝꯖꯔꯒꯅꯤ꯫ ꯑꯁꯨꯝ ꯇꯧꯅ ꯑꯍꯤꯡꯒꯤ ꯃꯇꯝ ꯑꯗꯨꯁꯨ ꯍꯧꯖꯤꯟꯈꯤꯔꯝꯃꯤ꯫ ꯑꯃꯥꯏꯕꯤ ꯁꯨꯟꯗꯔꯤ ꯑꯗꯨꯁꯨ ꯃꯍꯥꯛꯅ ꯉꯝꯖꯕꯩ ꯊꯥꯗꯅ ꯍꯣꯠꯅꯈꯤꯕꯗꯣ, ꯃꯪꯒꯤ ꯂꯥꯏ ꯑꯗꯨꯕꯨ ꯃꯍꯥꯛꯅ ꯍꯟꯖꯤꯟ ꯍꯟꯖꯤꯟ ꯀꯧꯔꯕꯁꯨ ꯊꯣꯛꯂꯛꯈꯤꯗꯦ꯫ ꯇꯣꯂꯦꯟꯅ ꯇꯧꯈꯤꯕꯗꯨꯅ ꯃꯔꯝ ꯑꯣꯏ ꯃꯪꯒꯤ ꯂꯥꯏꯗꯨ ꯑꯐ ꯄꯨꯝꯅꯃꯛ ꯄꯨꯈꯤꯕꯅꯤ꯫ ꯅꯣꯡꯅ ꯉꯥꯟꯐꯨꯡ ꯉꯥꯟꯐꯨꯡ ꯇꯧꯔꯛꯄ ꯃꯇꯝꯗꯅꯤ ꯑꯃꯥꯏꯕꯤ ꯁꯨꯟꯗꯔꯤ ꯑꯗꯣ ꯃꯍꯥꯛꯀꯤ ꯂꯩꯐꯝ ꯑꯗꯨꯗ ꯍꯟꯖꯤꯟꯈꯤꯕ꯫ ꯅꯣꯡꯅ ꯃꯄꯨꯡ ꯐꯥꯅ ꯉꯥꯜꯂꯛꯂꯕꯗ ꯇꯣꯂꯦꯟ ꯑꯗꯨ ꯉꯟꯇꯥꯅ ꯌꯥꯍꯧꯏ꯫ ꯑꯗꯨꯒ ꯉꯔꯥꯡ ꯃꯍꯥꯛꯅ ꯎꯈꯤꯕ ꯄꯨꯝꯕꯗꯣ ꯑꯃꯥꯏꯕ ꯁꯅꯥꯖꯥꯎꯒꯤ ꯃꯐꯝꯗ ꯃꯌꯦꯛ ꯁꯦꯡꯅ ꯇꯝꯂꯤ꯫ ꯑꯃꯥꯏꯕ ꯁꯅꯥꯖꯥꯎꯕꯗꯣ ꯍꯔꯥꯎ ꯃꯃꯣꯟ ꯅꯣꯛ ꯑꯁꯨꯝꯅ ꯍꯥꯏꯔꯛꯏ, "ꯑꯗꯨꯗꯤ ꯏꯕꯨꯡꯉꯣ ꯇꯣꯂꯦꯟ, ꯅꯨꯄꯤ ꯑꯗꯨ ꯃꯁꯛ ꯈꯪꯂꯕ ꯅꯠꯇ꯭ꯔꯥ? ꯃꯁꯛ ꯈꯪꯂꯕꯗꯤ ꯇꯔꯥꯏꯅ ꯊꯕꯛ ꯑꯃ ꯇꯧꯕ ꯌꯥꯔꯦ꯫ ꯃꯍꯥꯛ ꯅꯈꯣꯏꯒꯤ ꯈꯨꯜ ꯑꯁꯤꯒꯤ ꯌꯨꯝꯊꯣꯡ ꯑꯃꯗ ꯁꯣꯏꯗꯅ ꯆꯪꯖꯐꯝ ꯂꯧꯔꯒ ꯂꯩꯔꯝꯒꯅꯤ꯫ ꯅꯍꯥꯛꯅ ꯂꯣꯠꯅ ꯇꯨꯃꯤꯟ ꯆꯠꯂꯒ ꯊꯤꯗꯣꯛꯀꯗꯕꯅꯤ꯫ ꯃꯍꯥꯛꯀꯤ ꯆꯪꯖꯐꯝ ꯑꯗꯨ ꯅꯍꯥꯛꯅ ꯈꯪꯂꯕꯗꯤ, ꯃꯍꯥꯛꯅ ꯆꯪꯖꯐꯝ ꯂꯧꯔꯝꯂꯤꯕ ꯌꯨꯝ ꯑꯗꯨꯗ ꯃꯃꯨꯁꯤꯡꯅ ꯋꯥꯔꯤ ꯑꯗꯨ ꯂꯤꯔ ꯃꯇꯨꯡ, ꯅꯨꯄꯤ ꯑꯗꯨ ꯈꯨꯜ ꯑꯁꯤꯗꯒꯤ ꯇꯥꯟꯊꯣꯛꯈꯤꯒꯗꯕꯅꯤ꯫ ꯃꯍꯥꯛꯄꯨ ꯐꯅ ꯐꯠꯇ꯭ꯔꯦ ꯍꯥꯏꯔꯕꯁꯨ, ꯃꯍꯥꯛꯀꯤ ꯊꯋꯥꯏꯃꯛꯇꯤ ꯅꯍꯥꯛꯅ ꯂꯧꯕ ꯌꯥꯔꯦꯀꯣ꯫ ꯑꯁꯤꯕ ꯑꯍꯤꯡꯕꯒꯤ ꯆꯩꯔꯥꯛꯇꯤ ꯃꯤꯑꯣꯏꯕ ꯑꯩꯈꯣꯏꯅ ꯄꯤꯒꯗꯕ ꯅꯠꯇꯦ꯫ ꯃꯄꯨ ꯃꯍꯥꯛꯅ ꯁꯣꯏꯗꯅꯃꯛꯀꯤ ꯆꯩꯔꯥꯛ ꯑꯗꯨ ꯄꯤꯒꯗꯕꯅꯤ꯫ ꯃꯗꯨꯒꯤꯗꯃꯛ ꯅꯍꯥꯛ ꯅꯨꯡꯁꯥ ꯊꯤꯒꯅꯨ꯫ ꯍꯧꯖꯤꯛ ꯅꯍꯥꯛꯅ ꯇꯧꯒꯗꯕ ꯊꯕꯛ ꯑꯁꯤ ꯈꯨꯜ ꯑꯁꯤꯒꯤ ꯌꯨꯝꯊꯣꯡ ꯈꯨꯗꯤꯡꯗ ꯂꯣꯟꯅ ꯆꯠꯇꯨꯅ ꯌꯦꯡꯒꯗꯕꯅꯤ꯫ ꯃꯤꯁꯛ ꯑꯗꯨ ꯈꯪꯂꯕꯗ ꯏꯃꯨꯡ ꯑꯗꯨꯃꯁꯨ ꯀꯟꯕꯗ ꯅꯍꯥꯛꯀꯤ ꯗꯥꯏꯇ ꯆꯥꯎꯅ ꯂꯩꯔꯒꯅꯤ꯫ ꯉꯁꯤ ꯅꯨꯃꯤꯠꯁꯤꯗꯒꯤ ꯍꯧꯔꯣ, ꯊꯤꯟꯊꯔꯒꯅꯨ ꯇꯣꯂꯦꯟ꯫" ꯑꯁꯨꯝꯅ ꯃꯍꯥꯛꯀꯤ ꯑꯃꯥꯏꯕ ꯁꯅꯥꯖꯥꯎ ꯑꯁꯤꯅ ꯄꯥꯎꯇꯥꯛ ꯀꯌꯥꯁꯨ ꯇꯣꯂꯦꯟꯒꯤ ꯃꯐꯝꯗ ꯄꯤꯕꯤꯔꯝꯃꯤ꯫ ꯇꯣꯂꯦꯟꯗꯤ ꯇꯁꯦꯡꯅꯃꯛ ꯃꯤꯁꯛ ꯑꯗꯨ ꯈꯪꯂꯕꯅꯤꯅ ꯊꯋꯥꯏ ꯂꯧꯔꯒꯦ ꯍꯥꯠꯂꯒꯦ ꯍꯥꯏꯗꯨꯅ ꯅꯤꯡꯂꯕꯅꯤ꯫ ꯃꯃꯥꯡꯒꯤ ꯃꯇꯝꯗ ꯃꯈꯣꯏꯅ ꯇꯣꯂꯦꯟꯒꯤ ꯃꯐꯝꯗ ꯇꯧꯔꯛꯈꯤꯕ ꯊꯕꯛ ꯀꯌꯥ ꯑꯗꯨꯅ ꯃꯔꯝ ꯑꯣꯏ ꯃꯍꯥꯛꯇꯤ ꯑꯁꯥꯎ ꯈꯥꯃꯤ ꯃꯩ ꯍꯧꯔꯕꯅꯤ꯫ ꯑꯗꯨꯕꯨ ꯑꯣꯖꯥꯅ ꯍꯥꯏꯔꯤꯕꯗꯣ ꯑꯗꯨꯃꯛ ꯏꯜꯂꯤ꯫ ꯑꯌꯨꯛ ꯑꯁꯤꯒꯤ ꯆꯥꯛ ꯇꯣꯛꯂꯕ ꯃꯇꯨꯡ ꯌꯨꯝꯊꯣꯡ ꯈꯨꯗꯤꯡꯗ ꯆꯪꯗꯨꯅ ꯃꯤꯑꯣꯏ ꯑꯗꯨꯕꯨ ꯌꯦꯡꯅꯕꯒꯤꯗꯃꯛꯇ ꯈꯣꯡꯁꯥꯟꯈꯤꯔꯝꯃꯤ꯫ ꯃꯇꯝ ꯑꯁꯤꯃꯛꯇꯗ ꯇꯣꯂꯦꯟ ꯍꯣꯏꯒꯤ ꯈꯨꯜ ꯊꯪꯅꯕꯗꯅꯤ ꯂꯩꯈꯤꯗ꯭ꯔꯕ ꯑꯃꯥꯏꯕ ꯇꯣꯜꯍꯟꯒꯤ ꯃꯆꯥꯅꯤꯄꯥ ꯑꯅꯤ ꯁꯝꯖꯥꯏ ꯑꯃꯗꯤ ꯆꯤꯡꯈꯩ ꯉꯥꯟꯕꯗꯣ ꯍꯟꯗꯛ ꯃꯔꯛ ꯃꯈꯣꯏꯒꯤ ꯂꯩꯈꯤꯗ꯭ꯔꯕ ꯃꯄꯥ ꯇꯣꯜꯍꯟ ꯑꯗꯣ ꯃꯃꯪꯗ ꯇꯣꯏꯅ ꯂꯥꯛꯏ, ꯇꯣꯏꯅ ꯎꯏ ꯍꯥꯏꯗꯨꯅ ꯃꯆꯤꯜ ꯃꯅꯥꯎ ꯑꯅꯤ ꯑꯗꯣ ꯃꯥꯡꯒꯣꯜ ꯑꯗꯨꯗ ꯐꯝ ꯋꯥꯈꯜ ꯅꯨꯡꯉꯥꯏꯇꯕ ꯀꯌꯥꯁꯨ ꯐꯣꯡꯗꯣꯛꯅꯔꯝꯃꯤ꯫ ꯆꯤꯡꯈꯩ ꯉꯥꯟꯕꯅ ꯁꯝꯖꯥꯏꯗ ꯑꯁꯨꯝꯅ ꯍꯥꯏꯔꯛꯏ, "ꯇꯥꯆꯧ, ꯑꯩꯗꯤ ꯃꯪꯍꯥꯗ ꯏꯄꯥꯅ ꯇꯣꯏꯅ ꯂꯥꯛꯇꯨꯅ ꯎꯕꯁꯤ ꯀꯌꯥ ꯅꯨꯡꯉꯥꯏꯇꯦ꯫ ꯃꯍꯥꯛꯇꯤ ꯑꯁꯤꯕꯅꯤ꯫ ꯑꯁꯤꯕ ꯐꯅ ꯑꯣꯏꯔꯕꯁꯨ ꯑꯩꯈꯣꯏꯕꯨ ꯄꯣꯛꯈꯤꯕ ꯏꯄꯥꯅꯤ꯫ ꯃꯍꯥꯛꯀꯤ ꯂꯃꯟꯗꯤ ꯑꯃꯥꯏꯕ ꯇꯣꯂꯦꯟ ꯑꯁꯤ ꯍꯥꯠꯂꯒꯗ ꯄꯦꯟꯒꯗꯕꯅꯤ꯫ ꯑꯩ ꯉꯁꯤꯒꯤ ꯅꯨꯃꯤꯠꯇꯒꯤ ꯈꯣꯡꯐꯝ ꯑꯁꯤ ꯁꯦꯝꯂꯒꯅꯤ꯫ ꯃꯍꯥꯛꯄꯨ ꯍꯥꯠꯇ꯭ꯔꯤ ꯐꯥꯎꯕꯗꯤ ꯑꯩ ꯌꯨꯝ ꯑꯁꯤꯗ ꯑꯃꯨꯛ ꯍꯟꯅ ꯍꯟꯖꯤꯜꯂꯛꯂꯔꯣꯏꯒꯦ ꯇꯥꯆꯧ꯫" ꯁꯝꯖꯥꯏꯅ, "ꯏꯕꯨꯡꯉꯣ, ꯏꯅꯥꯎꯇꯣꯟ, ꯅꯍꯥꯛꯅ ꯈꯜꯂꯤꯕꯗꯨꯕꯨ ꯀꯔꯤꯅꯣ? ꯇꯞꯅ ꯇꯧꯒꯗꯕꯅꯤꯅꯦ ꯏꯕꯨꯡꯉꯣ꯫ ꯍꯥꯊꯨ ꯍꯥꯊꯨ ꯇꯧꯔꯕꯗꯤ ꯑꯁꯣꯏꯕ ꯑꯃ ꯍꯦꯛꯇ ꯂꯥꯛꯄꯅꯤ꯫ ꯊꯕꯛ ꯑꯃ ꯃꯥꯏ ꯄꯥꯛꯀꯦ ꯍꯥꯏꯔꯕꯗꯤ ꯇꯞꯅ ꯏꯪꯅ ꯇꯧꯒꯗꯕꯅꯤ꯫ ꯑꯇꯩ ꯂꯥꯏꯔꯤ, ꯇꯣꯂꯦꯟ ꯍꯥꯏꯕꯗꯣ ꯁꯤꯡꯕꯗꯒꯤ ꯁꯤꯡꯂꯕ, ꯍꯩꯕꯗꯒꯤ ꯍꯩꯔꯕ ꯑꯃꯥꯏꯕ ꯑꯃꯅꯤ꯫ ꯅꯪ ꯑꯩꯅ ꯍꯦꯛꯇꯃꯛ ꯈꯨꯗꯨꯝ ꯆꯟꯕ ꯉꯝꯒꯗꯕ ꯅꯠꯇꯦ꯫ ꯏꯃꯥ ꯍꯥꯠꯈꯤꯕ ꯃꯤꯍꯥꯠꯄ ꯇꯣꯃꯥꯜ ꯑꯃꯗꯤ ꯆꯥꯎꯕꯗꯨꯁꯨ ꯃꯍꯥꯛꯀ ꯌꯥꯎꯅ ꯐꯥꯖꯅ ꯑꯩꯒ ꯇꯧꯔꯒ ꯐꯨꯊꯔꯝꯂꯤꯕꯅꯤ꯫ ꯃꯗꯨꯒꯤ ꯈꯜꯂꯨꯔꯕꯗꯤ ꯑꯩꯗꯤ ꯃꯍꯥꯛꯀꯤ ꯃꯊꯛꯇ ꯂꯃꯟ ꯈꯨꯝꯕꯁꯤ ꯇꯧꯔꯔꯣꯏꯁꯤꯔꯥ ꯍꯥꯏꯅ ꯈꯜꯂꯤ꯫ ꯑꯗꯨꯕꯨ ꯏꯅꯥꯎꯇꯣꯟ, ꯅꯪꯅ ꯇꯧꯒꯦ ꯈꯜꯂꯤꯕ ꯊꯕꯛ ꯑꯗꯣ ꯑꯩꯒꯤ ꯑꯣꯏꯅꯗꯤ ꯌꯥꯅꯤꯡꯗꯦ꯫ ꯑꯗꯨꯕꯨ ꯀꯔꯤꯒꯨꯝꯕ ꯅꯍꯥꯛꯅ ꯈꯣꯡꯊꯥꯡ ꯑꯗꯨ ꯄꯥꯏꯈꯠꯂꯕꯗꯤ ꯏꯌꯥꯝꯕꯕꯨ ꯀꯩꯗꯧꯅꯨꯡꯗ ꯆꯤꯡꯅꯍꯜꯂꯛꯀꯅꯨꯀꯣ꯫ ꯑꯩꯗꯤ ꯃꯗꯨꯗ ꯌꯥꯎꯖꯔꯣꯏ꯫ ꯃꯌꯥꯝꯕ ꯁꯝꯖꯥꯏꯁꯤꯗꯤ ꯇꯣꯂꯦꯟꯒꯤ ꯃꯐꯝꯗ ꯂꯥꯟꯅ ꯋꯥꯔꯧꯕ ꯂꯩꯕꯗꯣ ꯂꯣꯏꯅꯃꯛ ꯀꯣꯛꯈꯤꯕꯒꯨꯝ ꯇꯧꯏ꯫ ꯑꯗꯨꯕꯨ ꯃꯆꯤꯡ ꯐꯠꯇ꯭ꯔꯕ ꯆꯤꯡꯈꯩ ꯉꯥꯟꯕꯗꯣ ꯇꯣꯂꯦꯟꯕꯨ ꯈꯨꯇꯨꯝꯁꯤꯡ ꯍꯟꯗꯛ ꯃꯔꯛ ꯑꯁꯤꯗ ꯂꯃꯟ ꯁꯣꯏꯗꯅꯃꯛꯀꯤ ꯈꯨꯝꯕꯤꯒꯦ ꯍꯥꯏꯗꯨꯅ ꯅꯤꯡꯖꯔꯝꯃꯤ꯫ ꯃꯄꯥꯒꯤ ꯊꯋꯥꯏ ꯀꯟꯈꯤꯅꯕꯒꯤꯗꯃꯛꯇ ꯍꯥꯏꯗꯨꯅ ꯁꯤꯡꯅꯈ꯭ꯔꯦ꯫ ꯃꯇꯝ ꯑꯁꯤꯗ ꯇꯣꯂꯦꯟ ꯑꯗꯣ ꯃꯈꯣꯏꯒꯤ ꯂꯩꯀꯥꯏꯗꯒꯤ ꯍꯧꯈ꯭ꯔꯦ꯫ ꯌꯨꯝꯊꯣꯡ ꯈꯨꯗꯤꯡ ꯆꯠꯇꯨꯅ ꯃꯍꯥꯛꯅ ꯃꯤꯑꯣꯏ ꯑꯗꯨꯕꯨ ꯂꯩꯕ꯭ꯔꯥ ꯍꯥꯏꯗꯨꯅ ꯀꯣꯏꯊꯤ ꯊꯤ, ꯀꯣꯏꯌꯦꯡ ꯌꯦꯡꯉꯤ꯫ ꯈꯨꯜ ꯑꯁꯤꯗ ꯑꯋꯥ ꯑꯅꯥ ꯅꯪꯒꯗꯧꯔꯤ꯫ ꯃꯔꯝ ꯑꯗꯨꯅ ꯌꯨꯝꯊꯣꯡ ꯈꯨꯗꯤꯡ ꯆꯠꯇꯨꯅ ꯃꯍꯥꯛꯅ ꯌꯦꯡꯁꯤꯟꯕꯅꯤ ꯍꯥꯏꯗꯨꯅ ꯌꯨꯝꯁꯤꯡ ꯑꯗꯨꯗ ꯂꯩꯔꯤꯕ ꯃꯤꯑꯣꯏꯁꯤꯡ ꯑꯗꯣ ꯀꯧꯊꯣꯛ ꯀꯧꯊꯣꯛꯇꯨꯅ ꯃꯍꯥꯛꯅ ꯌꯦꯡꯉꯤ꯫ ꯇꯁꯦꯡꯅꯃꯛꯇꯤ ꯃꯍꯥꯛꯅ ꯃꯤꯑꯣꯏꯁꯤꯡ ꯑꯁꯤꯒꯤ ꯃꯐꯝꯗ ꯃꯤꯅꯝꯕ ꯑꯃ ꯇꯧꯔꯤꯕꯅꯤ꯫ ꯀꯔꯤꯒꯨꯝꯕ ꯊꯕꯛ ꯑꯃ ꯃꯥꯏ ꯄꯥꯛꯀꯦ ꯍꯥꯏꯔꯕꯗꯤ ꯌꯥꯝꯅ ꯆꯥꯎꯕ ꯅꯠꯇ꯭ꯔꯕꯁꯨ ꯑꯄꯤꯛꯄ ꯃꯤꯅꯝꯕ ꯍꯥꯏꯕꯁꯤ ꯃꯁꯥꯅ ꯇꯧꯕ ꯇꯥꯕꯅꯤ꯫ ꯃꯁꯤꯃꯛꯅꯤ ꯇꯣꯂꯦꯟꯅ ꯉꯁꯤ ꯇꯧꯔꯤꯕꯁꯤ꯫ ꯃꯍꯥꯛꯅ ꯃꯤꯅꯝꯂꯒ ꯃꯤꯒꯤ ꯑꯀꯥꯏꯕ ꯇꯧꯒꯗꯕ ꯅꯠꯇꯕꯅꯤꯅ ꯃꯍꯥꯛꯁꯨ ꯑꯗꯨꯃꯛ ꯇꯧꯏ꯫ ꯑꯁꯨꯝ ꯑꯁꯨꯝ ꯌꯦꯡꯂꯛꯄꯗ ꯃꯈꯣꯏꯒꯤ ꯂꯩꯀꯥꯏ ꯑꯁꯤꯒꯤ ꯌꯨꯝꯊꯣꯡ ꯈꯨꯗꯤꯡ ꯆꯪꯂꯤ꯫ ꯑꯗꯨꯕꯨ ꯃꯤ ꯑꯍꯦꯟꯕ ꯑꯅꯧꯕ ꯑꯃꯠꯇ ꯎꯗꯦ꯫ ꯍꯧꯖꯤꯛꯇꯤ ꯃꯍꯥꯛꯁꯨ ꯆꯤꯡꯅꯕ ꯑꯃꯒ ꯂꯣꯏꯅꯅ ꯃꯈꯣꯏꯒꯤ ꯈꯨꯜꯒꯤ ꯃꯅꯤꯡ ꯂꯩꯀꯥꯏ ꯑꯗꯣꯝꯗ, ꯑꯃꯥꯏꯕꯤ ꯑꯃꯨꯔꯦꯟꯒꯤ ꯃꯌꯨꯝ ꯑꯗꯣꯝꯗ ꯌꯨꯝꯊꯣꯡ ꯈꯨꯗꯤꯡ ꯑꯗꯨꯃꯛ ꯆꯪꯗꯨꯅ ꯌꯦꯡꯂꯛꯄꯗ ꯅꯨꯃꯤꯠ ꯑꯗꯨꯒꯤ ꯅꯨꯡꯊꯤꯜꯒꯤ ꯃꯇꯝ ꯑꯗꯨꯁꯨ ꯍꯧꯖꯤꯟꯈꯤꯔꯝꯃꯤ꯫ ꯅꯨꯃꯤꯗꯥꯡ ꯋꯥꯏꯔꯝꯒꯤ ꯃꯇꯝ ꯑꯗꯨ ꯌꯧꯁꯤꯜꯂꯛꯂꯝꯃꯤ꯫ ꯃꯃꯩ ꯊꯪꯗꯗꯤ ꯃꯍꯥꯛꯅ ꯁꯨꯝ ꯂꯥꯛꯄꯗ ꯑꯃꯨꯔꯦꯟꯒꯤ ꯃꯌꯨꯝ ꯑꯗꯨꯗ ꯍꯦꯛ ꯋꯥꯏꯊꯨꯡꯂꯨꯔꯦ꯫ ꯃꯍꯥꯛꯇꯤ ꯌꯨꯝ ꯑꯁꯤꯗ ꯆꯪꯂꯛꯄꯗ ꯈꯖꯤꯛꯇꯪꯗꯤ ꯈꯧꯇꯛ ꯆꯥꯏ꯫ ꯑꯗꯨꯕꯨ ꯑꯃꯨꯔꯦꯟꯒꯤ ꯃꯆꯥꯅꯤꯄꯥ ꯑꯃꯗꯤ ꯃꯆꯥꯅꯨꯄꯤ ꯑꯗꯨꯅ ꯇꯣꯂꯦꯟꯕꯨ ꯎꯕꯗ ꯇꯔꯥꯝ ꯇꯔꯥꯝ ꯀꯧꯁꯤꯟꯕꯤ ꯃꯪꯒꯣꯜꯗ ꯐꯤꯗꯥ ꯊꯥꯔꯒ ꯐꯝꯍꯜꯂꯤ꯫ ꯇꯣꯂꯦꯟꯅ ꯑꯁꯨꯝꯅ ꯍꯥꯏ, "ꯏꯕꯨꯡꯉꯣ, ꯏꯕꯦꯝꯃ, ꯅꯆꯤꯜ ꯅꯅꯥꯎ ꯈꯛꯇ ꯂꯩꯕ꯭ꯔꯅꯤ? ꯏꯃꯥ ꯄꯥꯕꯗꯤ ꯂꯩꯈꯤꯗꯕ꯭ꯔꯥ? ꯂꯩꯔꯕꯗꯤ ꯃꯈꯣꯏ ꯑꯅꯤꯁꯨ ꯀꯧꯊꯣꯔꯛꯎꯗꯅ꯫ ꯑꯩ ꯋꯥ ꯑꯃꯇ ꯍꯥꯏꯔꯝꯒꯦ꯫ ꯏꯆꯥ ꯅꯤꯄꯥꯗꯣ ꯃꯃꯥ ꯃꯄꯥ ꯀꯧꯊꯣꯔꯛ ꯍꯥꯏꯕꯁꯤꯗ ꯌꯥꯝꯅ ꯊꯤꯅ ꯆꯩꯔꯝꯒꯗꯕ ꯊꯕꯛ ꯑꯃ ꯇꯧꯔꯝꯒꯗꯕꯒ ꯃꯥꯜꯂꯤ꯫ ꯃꯃꯥꯅ ꯃꯃꯥꯡꯒꯤ ꯃꯇꯝꯗ ꯂꯥꯟꯈꯤꯕ ꯇꯧꯈꯤꯕꯁꯤꯡ ꯑꯗꯨ ꯃꯈꯣꯏꯁꯨ ꯂꯣꯏꯅꯃꯛ ꯈꯪꯂꯤꯕꯅꯤꯅ꯫" ꯃꯆꯥ ꯅꯤꯄꯥ ꯑꯗꯨꯅ ꯋꯥ ꯂꯠꯂꯤ ꯂꯠꯂꯤ ꯃꯤꯠꯌꯦꯡ ꯅꯥꯌꯦꯡ ꯑꯃ ꯇꯧꯔꯒ ꯇꯣꯂꯦꯟꯗ ꯌꯥꯝꯅ ꯄꯥꯈꯠꯆꯅ ꯍꯥꯏꯔꯛꯏ, "ꯑꯣꯖꯥ ꯑꯃꯥꯏꯕ ꯇꯣꯂꯦꯟ, ꯑꯣꯖꯥꯅ ꯍꯥꯏꯅꯤꯡꯕꯗꯣ ꯑꯗꯨꯃꯛ ꯍꯥꯏꯕꯤꯔꯝꯃꯨ꯫ ꯑꯩꯈꯣꯏꯒꯤ ꯏꯃꯥ ꯄꯥꯕꯗꯤ ꯂꯩꯇꯦ꯫" ꯑꯁꯨꯝꯅ ꯍꯥꯏꯔꯛꯄꯁꯤꯗ ꯇꯣꯂꯦꯟꯁꯨ ꯃꯤꯠꯌꯦꯡ ꯅꯥꯌꯦꯡ ꯑꯗꯨꯗ ꯐꯥꯔꯤ꯫ ꯇꯣꯂꯦꯟꯅ ꯃꯣꯃꯣꯟ ꯅꯣꯛ ꯑꯁꯨꯝꯅ ꯑꯃꯨꯛ ꯍꯥꯏꯔꯛꯏ, "ꯏꯕꯨꯡꯉꯣ, ꯑꯩꯕꯨ ꯅꯍꯥꯛꯅ ꯂꯥꯟꯅ ꯈꯜꯂꯤꯕꯗꯨ ꯇꯧꯒꯅꯨꯅꯦ꯫ ꯑꯩꯗꯤ ꯅꯈꯣꯏꯗ ꯂꯃꯟ ꯈꯨꯝꯕ ꯂꯥꯛꯄꯁꯨ ꯅꯠꯇꯦ꯫ ꯄꯨꯝꯅꯃꯛ ꯅꯈꯣꯏꯁꯨ ꯂꯣꯏꯅꯃꯛ ꯈꯪꯂꯤꯕꯗꯨꯅꯤ꯫ ꯈꯨꯜ ꯑꯁꯤꯒꯤ ꯌꯥꯏꯐꯅꯕꯒꯤꯗꯃꯛꯇ ꯊꯕꯛ ꯈꯔ ꯑꯩꯅ ꯄꯥꯏꯈꯠꯂꯤꯕꯁꯤ ꯅꯈꯣꯏꯁꯨ ꯃꯇꯦꯡ ꯄꯥꯡꯉꯨ꯫ ꯅꯈꯣꯏ ꯌꯨꯝ ꯑꯁꯤ ꯈꯛꯇ ꯅꯠꯇꯦ, ꯌꯨꯝꯊꯣꯡ ꯈꯨꯗꯤꯡ ꯆꯪꯗꯅ ꯑꯩꯅ ꯂꯣꯏꯅꯃꯛ ꯌꯦꯡꯂꯛꯂꯕꯅꯤ, ꯀꯨꯞꯅ ꯌꯦꯡꯂꯛꯂꯕꯅꯤ꯫ ꯏꯃꯨꯡ ꯑꯁꯤꯒꯤ ꯃꯤꯑꯣꯏ ꯈꯨꯗꯤꯡꯃꯛ ꯂꯣꯏꯅ ꯀꯧꯊꯣꯔꯛꯀꯗꯕꯅꯤ꯫ ꯃꯤꯅꯝꯒꯅꯨꯀꯣ ꯏꯕꯨꯡꯉꯣ꯫ ꯍꯌꯦꯡꯋꯥꯏ ꯈꯨꯗꯣꯡꯊꯤꯕ ꯇꯥꯔꯕꯗꯤ ꯅꯈꯣꯏ ꯅꯁꯥꯅ ꯅꯇꯇꯥꯏ ꯄꯨꯕ ꯉꯝꯒꯗ꯭ꯔꯥ? ꯑꯩꯅ ꯍꯥꯏꯔꯤꯕꯁꯤ ꯌꯥꯎ꯫ ꯀꯧꯊꯣꯔꯛꯎ ꯅꯍꯥꯛꯀꯤ ꯏꯃꯥ ꯄꯥꯕꯗꯣ꯫" ꯃꯆꯥꯅꯨꯄꯤ ꯑꯗꯨ ꯆꯦꯟꯁꯤꯟꯈ꯭ꯔꯦ꯫ ꯑꯗꯨꯒ ꯐꯃꯨꯡꯗ ꯉꯥꯊꯗꯨꯅ ꯃꯄꯨꯔꯣꯏꯕ ꯁꯪꯂꯤꯕ ꯑꯃꯨꯔꯦꯡ ꯑꯗꯨ ꯀꯧꯊꯣꯔꯛꯂꯝꯃꯤ꯫ ꯑꯃꯨꯔꯦꯡꯗꯤ ꯏꯍꯥꯟ ꯑꯍꯥꯟꯕꯗ ꯇꯣꯂꯦꯟ ꯄꯟꯕꯗ ꯃꯁꯥꯗꯨ ꯁ꯭ꯋꯥꯏ ꯂꯥꯎꯏ, ꯄꯔꯞ ꯄꯔꯞ ꯊꯣꯛꯂꯛꯏ꯫ ꯑꯗꯨꯒ ꯃꯃꯥꯏ ꯑꯗꯨ ꯅꯣꯟꯊꯖꯔꯒ ꯇꯣꯂꯦꯟꯗ ꯃꯨꯟꯅ ꯌꯦꯡꯕꯗꯤ ꯉꯝꯖꯗꯦ꯫ ꯑꯁꯨꯝꯅꯕꯨ ꯀꯧꯔꯛꯏ, "ꯇꯣꯂꯦꯟ, ꯅꯍꯥꯛ ꯂꯥꯛꯂꯤꯕ꯭ꯔꯥ? ꯑꯗꯨꯗꯤ ꯅꯍꯥꯛ ꯂꯥꯛꯂꯕꯗꯤ, ꯑꯗꯨꯗꯤ ꯀꯔꯤ ꯆꯥꯁꯤꯒꯦ? ꯑꯣꯖꯥ ꯑꯃꯥꯏꯕ ꯇꯣꯂꯦꯟ ꯂꯥꯛꯂꯤꯕꯁꯤ ꯆꯥ ꯈꯖꯤꯛꯇ ꯂꯣꯜꯂꯛꯎ ꯆꯠꯂꯨ꯫" ꯃꯆꯥꯅꯨꯄꯤ ꯑꯗꯨ ꯄꯔꯞ ꯄꯔꯞ ꯆꯪꯈꯤ꯫ ꯇꯣꯂꯦꯟ ꯑꯗꯨ ꯃꯣꯃꯣꯟ ꯅꯣꯛꯂꯒ, "ꯏꯇꯩꯃ, ꯑꯩꯅ ꯂꯥꯛꯂꯤꯕꯁꯤ ꯀꯔꯤꯃꯠꯇ ꯄꯥꯈꯠꯄꯤꯒꯅꯨ꯫ ꯅꯅꯥꯎꯗꯤꯅꯦ, ꯃꯤꯅ ꯐꯠꯇꯕ ꯀꯌꯥ ꯇꯧꯔꯛꯂꯕꯁꯨ ꯑꯣꯟꯁꯤꯜꯂꯒ ꯂꯃꯟ ꯈꯨꯝꯒꯅꯤ ꯍꯥꯏꯕꯒꯤ ꯋꯥꯈꯜꯗꯣ ꯃꯗꯨꯗꯤ ꯅꯅꯥꯎꯗ ꯂꯩꯖꯗꯦ꯫ ꯅꯅꯥꯎꯒꯤ ꯋꯥꯈꯜꯗꯤ ꯑꯩꯈꯣꯏ ꯄꯨꯟꯅ ꯍꯔꯥꯎ ꯇꯌꯥꯝꯅ ꯑꯅꯥ ꯑꯌꯦꯛ ꯇꯨꯔꯩ ꯏꯔꯩ ꯆꯟꯗꯅ ꯅꯨꯡꯉꯥꯏ ꯌꯥꯏꯐꯅ ꯂꯩꯃꯤꯟꯅꯁꯤ꯫ ꯍꯤꯡꯂꯤꯉꯩ ꯄꯨꯟꯁꯤ ꯃꯇꯦꯛ ꯈꯔ ꯑꯁꯤꯗ ꯈꯠꯅ ꯆꯩꯅꯕ ꯌꯥꯎꯔꯣꯏꯁꯤ, ꯌꯦꯡꯁꯤꯟꯅꯔꯣꯏꯁꯤ ꯍꯥꯏꯕ ꯅꯅꯥꯎꯅꯤꯅꯤ꯫ ꯀꯔꯤꯃꯠꯇ ꯄꯥꯈꯠꯄꯤꯒꯅꯨ꯫ ꯉꯁꯤ ꯑꯩꯅ ꯂꯥꯛꯆꯔꯤꯕꯒꯤ ꯃꯔꯝ ꯑꯁꯤ ꯅꯍꯥꯛꯅ ꯈꯜꯂꯤꯕꯗꯨꯒꯗꯤ ꯇꯥꯏꯑꯣꯟꯅꯔꯤ꯫ ꯑꯃꯨꯔꯦꯡꯗꯨ ꯏꯀꯥꯏꯕꯅ ꯃꯃꯥꯏ ꯑꯗꯨ ꯉꯥꯡꯁꯪ ꯉꯥꯡꯉꯤ꯫ ꯑꯁꯨꯝꯅꯕꯨ ꯀꯞꯂꯒ ꯍꯥꯏꯖꯔꯛꯂꯝꯃꯤ꯫ ꯎꯄꯥꯏꯗꯤ ꯂꯩꯇꯕꯅ, "ꯏꯕꯨꯡꯉꯣ ꯇꯣꯂꯤꯟ, ꯑꯩ ꯅꯍꯥꯛꯀꯤ ꯅꯐꯝꯗ ꯌꯥꯝꯅ ꯂꯥꯟꯈ꯭ꯔꯦ꯫ ꯅꯪ ꯑꯩꯕꯨꯗꯤ ꯉꯥꯛꯄꯤꯌꯨꯀꯣ꯫ ꯑꯩꯅ ꯋꯥꯈꯜ ꯊꯦꯜꯂꯨꯕꯗꯒꯤ ꯏꯄꯨꯔꯣꯏꯕꯅ ꯍꯥꯏꯕꯁꯨ ꯌꯥꯗ, ꯅꯍꯥꯛꯀꯤ ꯑꯃꯗꯤ ꯈꯨꯜ ꯑꯁꯤꯒꯤ ꯃꯥꯡ ꯇꯥꯛꯅꯕ ꯊꯕꯛ ꯀꯌꯥꯁꯨ ꯑꯩꯅ ꯁꯩꯍꯧ ꯑꯣꯏꯅ ꯇꯧꯈ꯭ꯔꯦ꯫ ꯃꯗꯨꯒꯤꯗꯃꯛ ꯑꯩꯕꯨ ꯉꯥꯛꯄꯤꯌꯨꯀꯣ꯫" ꯑꯁꯤ ꯍꯥꯏꯗꯨꯅ ꯇꯣꯂꯦꯟꯒꯤ ꯃꯈꯣꯡ ꯑꯗꯨꯗ ꯁꯣꯛꯅ ꯈꯨꯔꯨꯝꯖꯔꯛꯂꯝꯃꯤ꯫ ꯇꯣꯂꯦꯟꯅ ꯍꯧꯒꯠꯄꯤ, "ꯑꯗꯨꯝꯅ ꯇꯧꯕꯤꯒꯅꯨ꯫ ꯅꯅꯥꯎꯗꯤꯅꯦ, ꯏꯊꯛ ꯊꯣꯡꯕꯅ ꯏꯈꯣꯡ ꯄꯥꯏꯔꯒ ꯈꯣꯏꯔꯝꯕꯁꯤꯃꯨꯛ ꯅꯨꯡꯉꯥꯏꯖꯗꯕ ꯂꯩꯖꯗꯦ꯫ ꯏꯇꯩꯃ, ꯇꯥꯗꯗꯨꯕꯨ ꯈꯔ ꯐꯈ꯭ꯔꯕ꯭ꯔꯅꯤ? ꯇꯥꯗꯅ ꯃꯁꯥ ꯉꯝꯗꯦ ꯍꯥꯏꯕꯗꯨꯃꯗꯤ ꯑꯩꯁꯨ ꯇꯥꯖꯩ꯫ ꯀꯌꯥꯝ ꯀꯟꯅ ꯉꯝꯗ꯭ꯔꯤꯕꯅꯣ? ꯀꯔꯤ ꯍꯤꯔꯝꯒꯤ ꯑꯣꯏꯔꯕꯅꯣ? ꯅꯅꯥꯎꯅ ꯑꯉꯝꯕ ꯑꯣꯏꯔꯕꯗꯤ ꯃꯇꯦꯡ ꯄꯥꯡꯖꯒꯦ꯫" ꯑꯁꯨꯝꯅ ꯍꯥꯏꯔꯛꯄꯁꯤꯗ ꯑꯃꯨꯔꯦꯡꯒꯤ ꯃꯛꯁꯤꯜꯂꯝꯕ ꯄꯨꯛꯆꯦꯜ ꯑꯗꯨ ꯈꯨꯗꯛ ꯑꯁꯤꯗ ꯂꯣꯏꯅꯃꯛ ꯇꯥꯏꯑꯣꯟꯅꯈ꯭ꯔꯦ꯫ ꯍꯧꯖꯤꯛꯇꯤ ꯂꯨꯔꯕ ꯏꯁꯤꯡꯒꯨꯝꯅ ꯄꯨꯛꯆꯦꯜ ꯑꯗꯨ ꯈꯪꯐ ꯐꯔꯛꯂꯝꯃꯤ꯫ ꯃꯃꯥꯡꯗ ꯃꯍꯥꯛꯅ ꯇꯣꯂꯦꯟ ꯑꯁꯤꯕꯨ ꯌꯥꯝꯅ ꯌꯦꯡꯊꯤꯔꯨꯕ ꯐꯠꯇꯕ ꯈꯜꯂꯨꯕꯁꯤꯡ ꯑꯗꯨ ꯃꯍꯥꯛꯀꯤ ꯐꯠꯇ꯭ꯔꯕ ꯋꯥꯈꯜ ꯑꯗꯨꯅ ꯂꯨꯆꯤꯡꯗꯨꯅ ꯄꯨꯕꯅꯤ ꯍꯥꯏꯕꯗꯨ ꯍꯧꯖꯤꯛꯇꯗ ꯇꯥꯏꯕꯪ ꯋꯥꯈꯜ ꯇꯥꯔꯛꯂꯝꯃꯤ꯫ "ꯏꯕꯨꯡꯉꯣ ꯇꯣꯂꯦꯟ, ꯑꯩꯅ ꯂꯪꯖꯈꯤꯕ ꯀꯌꯥ ꯑꯗꯨꯅ ꯃꯔꯝ ꯑꯣꯏ ꯍꯌꯦꯡꯋꯥꯏ ꯇꯥꯏꯕꯪ ꯍꯛꯆꯥꯡꯁꯦ ꯊꯥꯗꯣꯛꯂꯕꯁꯨ ꯈꯣꯌꯨꯝ ꯂꯥꯏꯔꯝꯂꯦꯟꯗ ꯑꯩ ꯇꯤꯟꯕ ꯐꯪꯂꯔꯣꯏ꯫ ꯅꯣꯔꯣꯛꯀꯤ ꯀꯣꯝꯗ ꯁꯣꯏꯗꯅꯃꯛꯀꯤ ꯇꯥꯔꯒꯅꯤ꯫" ꯑꯁꯤ ꯍꯥꯏꯗꯨꯅ ꯑꯃꯨꯔꯦꯡ ꯑꯗꯣ ꯑꯣ ꯈꯣꯡꯒꯤ ꯀꯞꯊꯣꯔꯛꯏ꯫ ꯇꯣꯂꯦꯟꯗꯤ ꯃꯥꯏꯊꯣꯡ ꯑꯗꯨ ꯃꯃꯣꯟ ꯅꯣꯛ ꯑꯃꯨꯔꯦꯡ ꯑꯗꯨꯕꯨ ꯊꯦꯝꯖꯤꯟꯕꯤꯔꯝꯃꯤ꯫ ꯑꯃꯨꯔꯦꯡꯅ, "ꯏꯕꯨꯡꯉꯣ, ꯅꯪꯒꯤ ꯇꯥꯗꯗꯣ ꯍꯧꯒꯠ ꯀꯥꯡꯈꯠꯄ ꯉꯝꯗꯅ ꯑꯌꯣ ꯁꯦꯅꯥ ꯈꯥꯡꯗꯨꯅ ꯂꯩꯔꯤ꯫ ꯑꯩꯅ ꯁꯨꯝ ꯈꯟꯕꯗ ꯃꯍꯥꯛꯀꯤꯁꯤ ꯇꯥꯏꯕꯪ ꯃꯤꯑꯣꯏꯕꯅ ꯄꯣꯠꯁꯦꯝ ꯇꯧꯁꯤꯜꯂꯛꯄꯅꯤ꯫ ꯏꯕꯨꯡꯉꯣ, ꯅꯍꯥꯛꯅ ꯃꯇꯦꯡ ꯑꯃꯨꯛꯇ ꯄꯥꯡꯕꯤꯗ꯭ꯔꯕꯗꯤ ꯑꯩꯈꯣꯏꯒꯤ ꯏꯃꯨꯡ ꯃꯅꯨꯡ ꯑꯁꯤ ꯎꯠꯀꯨꯝꯅ ꯇꯨꯝꯕ ꯇꯥꯔꯦ꯫ ꯃꯇꯦꯡ ꯑꯃꯨꯛꯇꯗꯤ ꯄꯥꯡꯕꯤꯌꯨ꯫" ꯑꯁꯨꯝꯅ ꯐꯠꯈꯤꯗ꯭ꯔꯕ ꯑꯃꯨꯔꯦꯡ ꯑꯗꯣ ꯉꯁꯤꯗꯤ ꯋꯥꯈꯜ ꯑꯗꯨ ꯏꯆꯝ ꯆꯝ ꯃꯔꯥꯜ ꯂꯩꯇ꯭ꯔꯕ ꯑꯉꯥꯡ ꯑꯃꯒꯨꯝ ꯀꯌꯥꯗ ꯄꯨꯛꯆꯦꯜ ꯑꯗꯨ ꯇꯔꯨ ꯇꯔꯨꯔꯤꯕ ꯇꯣꯂꯦꯟꯗ ꯊꯃꯣꯏ ꯁꯦꯡꯅ ꯍꯥꯏꯖꯔꯕꯗ ꯇꯣꯂꯦꯟꯁꯨ ꯃꯄꯨꯛꯅꯤꯡ ꯑꯗꯨ ꯄꯦꯜꯂꯤ꯫ ꯃꯍꯥꯛꯅ ꯊꯤꯕ ꯂꯥꯛꯂꯤꯕ ꯊꯕꯛ ꯑꯗꯨꯅ ꯇꯣꯈꯥꯏꯅ ꯊꯝꯈ꯭ꯔꯒ ꯃꯤꯒꯤ ꯃꯇꯦꯡ ꯄꯥꯡꯕꯁꯤꯗꯤ ꯑꯊꯣꯏꯕ ꯃꯤꯑꯣꯏꯕꯒꯤ ꯂꯤꯆꯠꯅꯤ ꯈꯟ ꯑꯃꯨꯔꯦꯡꯒꯤ ꯃꯄꯨꯔꯣꯏꯕ ꯑꯃꯨꯖꯥꯎ ꯑꯗꯨꯒꯤ ꯂꯥꯌꯦꯡꯅꯕꯒꯤꯗꯃꯛ ꯍꯥꯟꯅ ꯍꯣꯠꯅꯖꯔꯝꯃꯤ꯫ ꯇꯣꯂꯦꯟꯅ ꯑꯃꯨꯖꯥꯎꯒꯤ ꯈꯨꯗꯥꯡ ꯑꯗꯨ ꯄꯥꯏꯔꯒ ꯌꯦꯡꯕꯗ ꯃꯁꯥꯗꯨ ꯆꯤꯡ ꯂꯥꯎꯏ꯫ ꯈꯪꯂꯦ, ꯃꯍꯥꯛꯅ ꯀꯣꯏꯊꯤ ꯊꯤꯔꯤꯕ ꯃꯪꯒꯤ ꯂꯥꯏ ꯀꯧꯊꯣꯛꯅꯕꯒꯤꯗꯃꯛ ꯍꯣꯠꯅꯔꯝꯕ ꯃꯤꯑꯣꯏ ꯑꯗꯨꯅ ꯑꯃꯨꯖꯥꯎꯒꯤ ꯃꯁꯥ ꯑꯁꯤꯗ ꯇꯧꯁꯤꯜꯂꯛꯄꯅꯤ꯫ ꯉꯥꯏꯍꯥꯛ ꯂꯩꯇ ꯁꯥꯟꯅꯔꯒ ꯂꯩꯔꯦ ꯍꯥꯏꯕꯗꯨ ꯈꯪꯂꯝꯃꯤ꯫ ꯇꯣꯂꯦꯟ ꯑꯗꯨ ꯁꯣꯔ ꯁꯥꯡꯅ ꯑꯃꯨꯛꯇ ꯍꯣꯟꯊꯖꯩ꯫ ꯑꯗꯨꯒ ꯃꯣꯔꯦꯡꯕꯨ ꯌꯦꯡ ꯑꯁꯨꯝꯅ ꯍꯥꯏꯔꯛꯏ, "ꯏꯇꯩꯃ, ꯊꯕꯛ ꯑꯁꯤꯗꯤ ꯑꯩꯅ ꯇꯧꯔꯤꯕꯁꯤꯒ ꯃꯌꯣꯟ ꯌꯥꯝꯅ ꯆꯨꯝꯗꯦ꯫ ꯇꯥꯗꯒꯤ ꯃꯁꯥꯗ ꯇꯧꯔꯛꯂꯤꯕ ꯃꯤꯁꯛ ꯑꯗꯨꯕꯨꯅꯤ ꯑꯩꯅ ꯍꯧꯖꯤꯛ ꯀꯣꯏꯊꯤ ꯊꯤꯔꯤꯕꯁꯤ꯫ ꯈꯨꯜ ꯑꯁꯤꯕꯨ ꯃꯊꯛ ꯃꯈꯥ ꯑꯣꯟꯅꯕꯒꯤꯗꯃꯛꯇ ꯃꯍꯥꯛꯅ ꯀꯌꯥ ꯇꯧꯔꯛꯂꯤ꯫ ꯉꯁꯤꯃꯛ ꯍꯧꯖꯤꯛꯃꯛ ꯊꯕꯛ ꯑꯁꯤ ꯃꯍꯥꯛꯅ ꯑꯃꯨꯛ ꯇꯧꯔꯛꯈꯤꯒꯅꯤ꯫ ꯃꯗꯨꯗꯤ ꯏꯇꯩꯃ, ꯀꯔꯝꯅ ꯉꯥꯛꯊꯣꯛꯁꯤꯒꯦ? ꯃꯁꯤꯕꯨ ꯉꯥꯛꯊꯣꯛꯅꯕꯒꯤ ꯃꯍꯩ ꯑꯗꯨꯗꯤ ꯑꯩꯒꯤ ꯈꯨꯠꯇ ꯍꯧꯖꯤꯛꯃꯛꯇꯤ ꯂꯩꯇꯦ꯫ ꯑꯩꯅ ꯂꯥꯌꯦꯡꯂꯕꯗꯤ ꯇꯥꯗ ꯑꯁꯤ ꯆꯌꯣꯜ ꯑꯃꯃꯨꯛꯀꯤ ꯆꯥꯡꯗꯤ ꯁꯣꯏꯗꯅꯃꯛꯀꯤ ꯆꯪꯒꯅꯤ꯫ ꯐꯅ ꯌꯥꯝꯅ ꯂꯥꯛꯁꯤꯟꯈ꯭ꯔꯦꯗꯅ ꯇꯥꯗꯒꯤ ꯃꯁꯥ ꯑꯁꯤꯗꯤ ꯀꯌꯥꯗ ꯇꯧꯕ ꯉꯝꯂꯤꯕꯅꯣ ꯃꯍꯥꯛ ꯑꯗꯨꯕꯨ?" ꯑꯁꯨꯝꯅ ꯇꯣꯂꯦꯟꯅ ꯑꯃꯣꯔꯦꯡꯒꯤ ꯃꯐꯝꯗ ꯃꯍꯥꯛꯅ ꯈꯪꯖꯔꯤꯕ ꯄꯨꯝꯕꯗꯨ ꯃꯍꯩ ꯇꯧꯔꯛꯂꯤꯕꯗꯨꯒꯤ ꯃꯔꯝꯗ ꯃꯌꯦꯛ ꯁꯦꯡꯅ ꯍꯥꯏꯔꯝꯃꯤ꯫